ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯌꯨꯅꯤꯌꯟ ꯃꯤꯅꯤꯁꯇꯔꯒ ꯃꯅꯤꯄꯨꯔꯒꯤ ꯃꯍꯩꯔꯣꯏꯁꯤꯡꯒ ꯎꯅꯗꯨꯅ ꯋꯥ ꯈꯟꯅꯈ꯭ꯔꯦ꯫ G20 submit ꯏꯟꯗꯤꯌꯥꯒꯤ ꯁ꯭ꯇꯦꯠ ꯈꯨꯗꯤꯡꯃꯛꯇ ꯄꯥꯡꯊꯣꯛꯀꯅꯤ, ꯖꯣꯏꯁꯪꯀꯔ꯫ ꯃꯥꯂꯦꯝ ꯑꯁꯤꯕꯨ ꯅꯍꯥꯁꯤꯡꯅ ꯍꯤꯔꯝ ꯈꯨꯗꯤꯡꯃꯛꯇ ꯆꯥꯡꯗꯝꯅꯐꯝ ꯃꯐꯝ ꯑꯃꯅꯤ ꯍꯥꯏꯅ ꯂꯧꯒꯗꯕꯅꯤ꯫ ꯃꯁꯤꯒꯤ ꯆꯥꯡꯗꯝꯅꯕ ꯑꯁꯤꯗ ꯑꯩꯈꯣꯏꯁꯨ ꯌꯥꯎꯁꯤꯟꯗꯨꯅ ꯃꯁꯤꯒꯤ ꯀꯥꯟꯅꯕꯁꯤꯡ ꯃꯄꯨꯡ ꯐꯥꯅ ꯂꯧꯅꯅꯕ ꯍꯣꯠꯅꯕ ꯃꯇꯝ ꯑꯣꯏꯔꯦ꯫ ꯂꯥꯛꯂꯤꯕ G20ꯒꯤ ꯃꯤꯐꯝ ꯀꯨꯝꯖꯥ 2023ꯗ ꯏꯟꯗꯤꯌꯥꯒꯤ ꯑꯣꯏꯅꯗꯤ ꯀꯦꯄꯤꯇꯦꯜ ꯈꯛ ꯄꯥꯡꯊꯣꯛꯄꯒꯤ ꯃꯍꯨꯠꯇ ꯁ꯭ꯇꯦꯠ ꯁꯤꯟꯕ ꯊꯨꯡꯅ ꯄꯥꯡꯊꯣꯛꯀꯅꯤ ꯍꯥꯏꯅ Union Minister External Affairs Doctor S ꯖꯣꯏꯁꯪꯀꯔꯅ ꯐꯣꯡꯗꯣꯛꯈ꯭ꯔꯦ꯫ ꯃꯅꯤꯄꯨꯔ ꯌꯨꯅꯤꯚꯔꯁꯤꯇꯤꯅ ꯁꯤꯟꯗꯨꯅ ꯏꯝꯐꯥꯜꯒꯤ ꯁꯤꯇꯤ ꯀꯟꯚꯦꯟꯁꯟ ꯁꯦꯟꯇꯔ ꯄꯥꯡꯊꯣꯛꯈꯤꯕ ꯃꯅꯤꯄꯨꯔ ꯌꯨꯅꯤꯚꯔꯁꯤꯇꯤꯒꯤ ꯃꯍꯩꯔꯣꯏꯁꯤꯡ, ꯐꯦꯀꯜꯇꯤꯁꯤꯡ, ꯂꯣꯏꯅꯅ ꯂꯝꯗꯝ ꯑꯁꯤꯗ ꯂꯩꯔꯤꯕ ꯇꯣꯉꯥꯟ ꯇꯣꯉꯥꯟꯕ ꯏꯟꯁꯇꯤꯇ꯭ꯌꯨꯁꯟꯁꯤꯡ, ꯌꯨꯅꯤꯚꯔꯁꯤꯇꯤꯒꯤ ꯃꯍꯩꯔꯣꯏꯁꯤꯡꯒ ꯎꯅꯗꯨꯅ ꯋꯥꯔꯤ ꯋꯥꯇꯥꯏ ꯁꯥꯟꯅꯕꯒꯤ ꯊꯧꯔꯝꯗ ꯌꯨꯅꯤꯌꯟ ꯃꯤꯅꯤꯁꯇꯔꯅ ꯋꯥꯐꯝ ꯑꯁꯤ ꯐꯣꯡꯗꯣꯛꯈꯤꯕꯅꯤ꯫ Union Minister of State for External Affairs ꯑꯃꯁꯨꯡ ꯑꯦꯖꯨꯀꯦꯁꯟ ꯗꯣꯛꯇꯔ R.K. Ranjan, ꯃꯅꯤꯄꯨꯔꯒꯤ ꯑꯦꯖꯨꯀꯦꯁꯟ ꯃꯤꯅꯤꯁꯇꯔ Th. Basantakumar, Commissioner Higher and Technical Education S. Gyan Prakash, Director Higher Education Doctor ꯔꯪꯒꯤꯇꯥ ꯕꯥꯂꯤ ꯋꯥꯏꯈꯣꯝ, ꯃꯅꯤꯄꯨꯔ ꯌꯨꯅꯤꯚꯔꯁꯤꯇꯤꯒꯤ Vice Chancellor Professor N. Lokendro, Professor of Management and Head DVSSD Manipur University Professor Ch. ꯏꯕꯣꯍꯜ ꯃꯩꯇꯩ ꯌꯥꯎꯅ ꯁꯔꯨꯛ ꯌꯥꯈꯤꯕ ꯊꯧꯔꯝ ꯑꯗꯨꯗ Union Minister of External Affairs Doctor S. ꯖꯣꯏꯁꯪꯀꯔꯅ ꯋꯥꯐꯝ ꯑꯁꯤ ꯐꯣꯡꯗꯣꯛꯈꯤꯕꯅꯤ꯫ ꯌꯨꯅꯤꯌꯟ ꯃꯤꯅꯤꯁꯇꯔꯅ ꯃꯈꯥ ꯇꯥꯅ ꯍꯥꯏ, ꯃꯥꯂꯦꯝꯒꯤ ꯂꯩꯕꯥꯛ ꯑꯃꯁꯨꯡ ꯑꯣꯔꯒꯅꯥꯏꯖꯦꯁꯟ 200 ꯑꯁꯤ ꯃꯇꯧ ꯀꯔꯝꯅ ꯃꯔꯨꯞ ꯃꯄꯥꯡ ꯑꯣꯏꯒꯅꯤ, ꯃꯇꯧ ꯀꯔꯝꯅ ꯑꯐꯕ ꯃꯔꯤ ꯁꯥꯒꯠꯀꯅꯤ ꯑꯃꯁꯨꯡ ꯑꯩꯈꯣꯏ ꯃꯇꯧ ꯀꯔꯝ ꯇꯧꯔꯒ ꯏꯁꯥꯅ ꯏꯁꯥꯕꯨ ꯆꯦꯛꯁꯤꯟꯅ ꯂꯩꯒꯗꯒꯦ ꯍꯥꯏꯕꯗꯨ ꯄꯨꯟꯅ ꯈꯟꯅꯕ ꯃꯇꯝ ꯑꯣꯏꯔꯦ꯫ ꯑꯩꯈꯣꯏ ꯄꯨꯝꯅꯃꯛ ꯑꯁꯤ ꯁꯥꯟꯅꯔꯣꯏ ꯑꯃꯒꯨꯝꯅ ꯄꯨꯟꯅ ꯁꯥꯟꯅꯃꯤꯟꯅꯔꯤꯕꯅꯤ꯫ ꯑꯩꯈꯣꯏꯒꯤ ꯃꯥꯡꯗ ꯂꯥꯛꯄ ꯁꯤꯡꯅꯕ ꯈꯨꯗꯤꯡꯃꯛ ꯁꯦꯝꯒꯠꯅꯅꯕ, ꯊꯦꯡꯅꯅꯕ ꯋꯥꯈꯜꯂꯣꯟꯁꯤꯡ ꯄꯨꯊꯣꯛꯇꯨꯅ ꯍꯣꯠꯅꯕ ꯆꯪꯏ꯫ ꯏꯟꯗꯤꯌꯥ ꯃꯆꯥ ꯃꯤꯂꯤꯌꯟ 34 ꯔꯣꯝ ꯑꯇꯣꯞꯄ ꯃꯥꯂꯦꯝꯒꯤ ꯂꯩꯕꯥꯛꯁꯤꯡꯗ ꯂꯩꯔꯒ ꯊꯕꯛ ꯇꯧꯔꯤ꯫ ꯃꯥꯂꯦꯝ ꯑꯁꯤ ꯀꯩꯊꯦꯜ ꯑꯃ ꯑꯣꯏꯅ ꯄꯣꯠꯆꯩ ꯌꯣꯟꯅꯅꯕ ꯃꯐꯝ ꯑꯃ ꯑꯣꯏꯅ ꯂꯧꯕꯒꯤ ꯃꯍꯨꯠꯇ ꯃꯁꯤ ꯊꯕꯛ ꯁꯨꯐꯝ ꯑꯃ ꯑꯣꯏꯅ ꯎꯕ ꯇꯉꯥꯏ ꯐꯗꯦ꯫ ꯂꯩꯕꯥꯛ ꯑꯁꯤꯅ ꯑꯇꯣꯞꯄ ꯂꯩꯕꯥꯛꯁꯤꯡꯒ ꯑꯆꯨꯝꯕ ꯃꯔꯤ ꯑꯃꯁꯨꯡ ꯄꯥꯔꯇꯅꯔ ꯁꯦꯝꯒꯠꯄ ꯉꯝꯂꯕꯗꯤ ꯂꯩꯕꯥꯛ ꯑꯁꯤ ꯁꯦꯝꯒꯠ ꯁꯥꯒꯠꯄꯒꯤ ꯊꯕꯛꯇ ꯑꯃꯁꯨꯡ ꯆꯥꯎꯈꯠ ꯂꯝꯖꯦꯟꯗ ꯍꯦꯟꯅ ꯃꯥꯡꯖꯤꯜ ꯊꯥꯅ ꯆꯪꯁꯤꯟꯕ ꯉꯝꯒꯅꯤ ꯍꯥꯏꯈꯤ꯫ ꯃꯍꯥꯛꯅ ꯍꯥꯏ, ꯂꯥꯜ ꯅꯪꯂꯕ ꯌꯨꯀ꯭ꯔꯦꯟꯗꯒꯤ ꯏꯟꯗꯤꯌꯥꯒꯤ ꯃꯍꯩꯔꯣꯏ 20,000 ꯐ꯭ꯂꯥꯏꯠ 90 ꯊꯥꯖꯤꯜꯂꯒ ꯂꯧꯊꯣꯛꯈꯤꯕ ꯑꯣꯄꯔꯦꯁꯟ ꯒꯪꯒꯥꯒꯤ ꯈꯣꯡꯊꯥꯡ ꯃꯥꯂꯦꯝꯒꯤ ꯂꯩꯕꯥꯛ ꯑꯃꯠꯇꯅ ꯄꯥꯡꯊꯣꯛꯄ ꯉꯝꯈꯤꯗꯕꯅꯤ꯫ ꯁꯉꯥꯏ ꯐꯦꯁꯇꯤꯚꯦꯜ ꯂꯣꯏꯁꯤꯟꯕꯒꯤ ꯊꯧꯔꯝꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯁꯔꯨꯛ ꯌꯥꯒꯗꯧꯔꯤ꯫ ꯍꯞꯇꯥ ꯀꯥꯡꯖꯩꯕꯨꯡꯗ ꯄꯥꯡꯊꯣꯛꯂꯤꯕ ꯁꯉꯥꯏ ꯐꯦꯁꯇꯤꯚꯦꯜ ꯎꯐꯨꯜ ꯐꯦꯁꯇꯤꯚꯦꯜ ꯑꯣꯜꯂꯦ꯫ ꯁꯉꯥꯏ ꯐꯦꯁꯇꯤꯚꯦꯜ ꯂꯣꯏꯁꯤꯟꯕꯒꯤ ꯊꯧꯔꯝꯗ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯁꯔꯨꯛ ꯌꯥꯒꯅꯤ꯫ ꯃꯁꯤꯒꯤꯗꯃꯛ ꯄ꯭ꯔꯥꯏꯝ ꯃꯤꯅꯤꯁꯇꯔ ꯑꯣꯐꯤꯁꯇꯒꯤ ꯀꯟꯐꯔꯃꯦꯁꯟ ꯀꯣꯜ ꯂꯥꯛꯂꯝꯃꯦ ꯍꯥꯏꯅ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯉꯁꯤ ꯁꯉꯥꯏ ꯐꯦꯁꯇꯤꯚꯦꯜꯒꯤ ꯇꯔꯨꯛꯅꯤ ꯆꯟꯕ ꯅꯨꯃꯤꯠꯀꯤ ꯚꯥꯒ꯭ꯌꯆꯟꯗ꯭ꯔ ꯑꯣꯄꯟ ꯑꯦꯌꯔ ꯊꯤꯌꯦꯇꯔ ꯕꯣꯠꯇ ꯄꯥꯡꯊꯣꯛꯄ ꯀꯜꯆꯔꯦꯜ ꯏꯚꯦꯟꯠꯁꯤꯡ ꯍꯧꯗꯣꯛꯄꯒꯤ ꯊꯧꯔꯝꯗ ꯋꯥꯐꯝ ꯑꯁꯤ ꯐꯣꯡꯗꯣꯛꯈꯤꯕꯅꯤ꯫ ꯊꯧꯔꯝ ꯑꯗꯨꯗ ꯆꯤꯐ ꯍꯣꯁ ꯑꯣꯏꯅ ꯁꯔꯨꯛ ꯌꯥꯈꯤꯕ ꯑꯦꯟ ꯕꯤꯔꯦꯟꯅ ꯃꯈꯥ ꯇꯥꯅ ꯍꯥꯏ, ꯍꯟꯗꯛꯀꯤ ꯄꯥꯡꯊꯣꯛꯂꯤꯕ ꯁꯉꯥꯏ ꯐꯦꯁꯇꯤꯚꯦꯜ ꯑꯁꯤꯗ ꯂꯝꯗꯝ ꯑꯁꯤꯒꯤ ꯃꯤꯌꯥꯝꯅ ꯁꯔꯨꯛ ꯌꯥꯕ ꯑꯃꯗꯤ ꯊꯋꯥꯏ ꯌꯥꯎꯅ ꯃꯇꯦꯡ ꯀꯌꯥ ꯄꯥꯡꯕꯤꯔꯛꯄ ꯑꯁꯤ ꯈꯜꯂꯨꯕꯗ ꯌꯥꯝꯅ ꯅꯨꯡꯉꯥꯏ꯫ ꯃꯤꯌꯥꯝꯒꯤ ꯑꯆꯧꯕ ꯃꯇꯦꯡ ꯑꯃꯒ ꯂꯣꯏꯅꯅ ꯉꯁꯤ ꯅꯨꯃꯤꯠ ꯇꯔꯨꯛꯅꯤ ꯆꯟꯕ ꯅꯨꯃꯤꯠ ꯑꯁꯤ ꯐꯥꯎꯕ ꯁꯉꯥꯏ ꯐꯦꯁꯇꯤꯚꯦꯜ ꯑꯁꯤ ꯇꯦꯛꯇ ꯀꯥꯏꯗꯅ ꯄꯥꯡꯊꯣꯛꯂꯤ꯫ ꯃꯥꯈꯦꯜ ꯕꯦꯍꯤꯌꯥꯡ ꯌꯥꯎꯅ ꯁ꯭ꯇꯦꯠ ꯑꯁꯤꯒꯤ ꯕꯣꯔꯗꯔ ꯑꯣꯏꯔꯤꯕ ꯃꯐꯝꯁꯤꯡꯗꯁꯨ ꯍꯟꯗꯛꯀꯤ ꯁꯉꯥꯏ ꯐꯦꯁꯇꯤꯚꯦꯜ ꯑꯁꯤ ꯌꯥꯝꯅ ꯅꯤꯡꯊꯤꯅ ꯄꯥꯡꯊꯣꯛꯄ ꯉꯝꯂꯦ꯫ ꯃꯐꯝ ꯑꯗꯨꯒꯤ ꯃꯤꯌꯥꯝ ꯑꯃꯗꯤ ꯁ꯭ꯇꯦꯠ ꯑꯁꯤꯒꯤ ꯃꯐꯝ ꯀꯌꯥꯗꯒꯤ ꯂꯥꯛꯄ ꯂꯝ ꯀꯣꯏꯕꯁꯤꯡꯅ ꯊꯋꯥꯏ ꯌꯥꯎꯅ ꯀꯨꯝꯍꯩꯁꯤꯡ ꯑꯁꯤꯕꯨ ꯌꯦꯡꯕ ꯂꯥꯛꯅꯔꯤ꯫ ꯀꯨꯝꯍꯩ ꯑꯁꯤ ꯐꯦꯁꯇꯤꯚꯦꯜ ꯑꯣꯐ ꯋꯥꯟꯅꯦꯁ ꯍꯥꯏꯕ ꯋꯥꯈꯜꯂꯣꯟꯗ ꯄꯥꯡꯊꯣꯛꯄꯅꯤ꯫ ꯂꯣꯏꯅꯅ ꯂꯝꯗꯝ ꯑꯁꯤꯒꯤ ꯃꯐꯝ 13ꯗꯁꯨ ꯐꯦꯁꯇꯤꯚꯦꯜ ꯑꯁꯤ ꯄꯥꯡꯊꯣꯛꯄꯅꯤ꯫ ꯂꯝ ꯀꯣꯏꯕ ꯂꯥꯛꯂꯤꯕ ꯃꯤꯑꯣꯏꯁꯤꯡꯗ ꯂꯝꯗꯝ ꯑꯁꯤꯒꯤ ꯃꯤꯌꯥꯝꯅ ꯎꯠꯂꯤꯕ ꯏꯀꯥꯏ ꯈꯨꯝꯅꯕꯁꯤꯡ ꯑꯁꯤꯁꯨ ꯌꯥꯝꯅ ꯊꯥꯒꯠꯂꯤ ꯍꯥꯏꯈꯤ꯫ ꯊꯧꯔꯝꯒ ꯃꯔꯤ ꯂꯩꯅꯅ ꯆꯤꯐ ꯒꯦꯁ ꯑꯣꯏꯅ ꯁꯔꯨꯛ ꯌꯥꯈꯤꯕ ꯌꯨꯅꯤꯌꯟ ꯃꯤꯅꯤꯁꯇꯔ ꯑꯦꯛꯁꯇꯔꯅꯦꯜ ꯑꯦꯐꯤꯌꯔꯁ ꯁꯨꯕ꯭ꯔꯃꯅ꯭ꯌꯝ ꯖꯣꯏꯁꯪꯀꯔꯅ ꯍꯥꯏ, ꯁ꯭ꯇꯦꯠ ꯑꯁꯤꯗ ꯑꯍꯥꯟꯕ G20ꯒꯤ ꯐꯣꯇꯣ ꯕꯨꯊ ꯃꯐꯝꯁꯤꯡꯗ ꯍꯥꯡꯗꯣꯛꯂꯦ꯫ G20 ꯑꯁꯤ ꯃꯥꯂꯦꯝꯒꯤ ꯑꯣꯏꯅ ꯌꯥꯝꯅ ꯆꯥꯎꯕ ꯊꯧꯔꯝ ꯑꯃꯅꯤ꯫ ꯑꯍꯥꯟꯕ ꯃꯅꯤꯄꯨꯔ ꯈꯣꯡꯆꯠꯇ ꯁꯉꯥꯏ ꯐꯦꯁꯇꯤꯚꯦꯜ ꯑꯁꯤꯗ ꯁꯔꯨꯛ ꯌꯥꯕ ꯐꯪꯕ ꯑꯁꯤꯁꯨ ꯌꯥꯝꯅ ꯑꯄꯦꯟꯕ ꯐꯥꯎꯏ꯫ ꯃꯤꯅꯤꯁꯇ꯭ꯔꯤꯒꯤ ꯃꯥꯏꯀꯩꯗꯒꯤ ꯃꯅꯤꯄꯨꯔꯒ ꯃꯥꯂꯦꯝꯒꯤ ꯑꯇꯩ ꯂꯩꯕꯥꯛꯁꯤꯡꯒ ꯃꯔꯤ ꯐꯒꯠꯅꯕ ꯍꯣꯠꯅꯕ ꯑꯃꯗꯤ ꯀꯟꯐꯔꯦꯟꯁꯅꯆꯤꯡꯕ ꯄꯥꯡꯊꯣꯛꯅꯤꯡꯕ ꯂꯩꯔꯕꯁꯨ ꯃꯇꯦꯡ ꯄꯥꯡꯒꯅꯤ꯫ ꯄ꯭ꯔꯥꯏꯝ ꯃꯤꯅꯤꯁꯇꯔ ꯃꯣꯗꯤꯒꯤ ꯂꯩꯉꯥꯛ ꯑꯁꯤꯒꯤ ꯃꯈꯥꯗ ꯑꯋꯥꯡ ꯅꯣꯡꯄꯣꯛꯀꯤ ꯁ꯭ꯇꯦꯠꯁꯤꯡꯕꯨ ꯑꯍꯦꯟꯕ ꯃꯤꯠꯌꯦꯡ ꯊꯝꯗꯨꯅ ꯁꯦꯝꯒꯠ ꯁꯥꯒꯠꯄꯒꯤ ꯊꯕꯛ ꯆꯠꯊꯗꯨꯅ ꯂꯥꯛꯂꯤ꯫ ꯃꯁꯤꯗ ꯅꯠꯇꯅ ꯏꯟꯇꯔꯅꯦꯁꯅꯦꯜ ꯕꯣꯔꯗꯔꯗ ꯂꯩꯕ ꯁ꯭ꯇꯦꯠ ꯑꯃꯁꯨ ꯑꯣꯏꯕꯅ ꯃꯅꯤꯄꯨꯔꯕꯨ ꯍꯤꯔꯝ ꯀꯌꯥꯗ ꯁꯦꯝꯒꯠꯅꯅꯕ ꯊꯕꯛ ꯄꯥꯏꯈꯠꯇꯨꯅ ꯂꯥꯛꯂꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅꯁꯨ ꯃꯤꯌꯥꯝꯗ ꯀꯣꯂꯣꯅꯤꯌꯦꯜ ꯔꯨꯜꯒꯤ ꯍꯩꯅꯕꯤ ꯑꯗꯨ ꯊꯥꯗꯣꯛꯂꯁꯤ ꯍꯥꯏꯅ ꯄꯥꯎꯖꯦꯜ ꯄꯤꯈ꯭ꯔꯦ꯫ ꯃꯤꯌꯥꯝꯅꯁꯨ ꯂꯝꯗꯝ ꯑꯁꯤꯒꯤ ꯂꯩꯖꯔꯛꯂꯤꯕ ꯆꯠꯅꯕꯤ ꯀꯌꯥ ꯑꯁꯤꯕꯨ ꯅꯤꯡꯊꯤꯅ ꯉꯥꯛꯃꯤꯟꯅꯁꯤ, ꯃꯁꯤꯅ ꯇꯨꯡꯗ ꯍꯧꯒꯠꯂꯛꯀꯗꯧꯔꯤꯕ ꯃꯤꯑꯣꯏ ꯀꯌꯥꯗ ꯑꯃꯨꯛ ꯈꯪꯍꯟꯕꯗ ꯃꯇꯦꯡ ꯑꯣꯏꯒꯗꯧꯔꯤꯕꯅꯤ꯫ ꯏꯟꯗꯤꯌꯥꯗ ꯂꯩꯔꯤꯕ ꯅꯥꯠ ꯑꯃꯗꯤ ꯆꯠꯅꯕꯤ ꯃꯈꯜ ꯀꯌꯥ ꯑꯁꯤꯅ ꯐꯖꯕ ꯂꯥꯏꯆꯜ ꯑꯃꯁꯨ ꯑꯣꯏꯔꯤ꯫ ꯇꯨꯔꯤꯖꯝ ꯆꯥꯎꯈꯠꯍꯟꯗꯨꯅ ꯂꯝꯗꯝ ꯑꯁꯤꯕꯨ ꯍꯦꯟꯅ ꯑꯐꯕ ꯃꯥꯏꯀꯩ ꯑꯃꯗ ꯄꯨꯔꯛꯅꯅꯕ ꯍꯣꯠꯅꯁꯤ꯫ ꯁꯉꯥꯏ ꯐꯦꯁꯇꯤꯚꯦꯜꯒꯨꯝꯕ ꯀꯨꯝꯍꯩ ꯑꯁꯤꯕꯨ ꯃꯄꯥꯟꯒꯤ ꯑꯃꯗꯤ ꯂꯩꯕꯥꯛ ꯑꯁꯤꯒꯤ ꯂꯝ ꯀꯣꯏꯕ ꯀꯌꯥ ꯃꯐꯝ ꯑꯁꯤꯗ ꯂꯥꯛꯍꯜꯂꯤ꯫ ꯒꯨꯖꯔꯥꯠꯇ ꯏꯂꯦꯛꯁꯟꯒꯤ ꯆꯠꯈꯤꯕ ꯊꯥꯔꯠ IRBꯒꯤ ꯑꯅꯤ ꯁꯤꯔꯦ꯫ ꯒꯨꯖꯔꯥꯠꯇ ꯄꯥꯡꯊꯣꯛꯀꯗꯧꯔꯤꯕ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯒꯤ ꯃꯊꯧ ꯇꯧꯕ ꯆꯠꯈꯤꯕ ꯊꯥꯔꯠ IRBꯒꯤ ꯄꯥꯔꯁꯟ ꯑꯃꯅ ꯀꯥꯞꯊꯣꯔꯛꯄ ꯅꯣꯡꯃꯩ ꯃꯔꯨꯅ ꯄꯥꯟꯗꯨꯅ ꯑꯅꯤ ꯁꯤꯔꯦ, ꯑꯗꯨꯒ ꯑꯇꯣꯞꯄ ꯑꯅꯤꯅ ꯁꯣꯛꯄꯗꯒꯤ ꯂꯥꯏꯀꯠꯅꯔꯤ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯊꯧꯗꯣꯛ ꯑꯁꯤ ꯉꯁꯤ ꯅꯨꯃꯤꯗꯥꯡ ꯋꯥꯏꯔꯝ ꯒꯨꯖꯔꯥꯠꯀꯤ ꯁꯥꯏꯀ꯭ꯔꯣꯟ ꯄꯨꯂꯤꯁ ꯁ꯭ꯇꯦꯁꯟꯅ ꯀꯣꯟꯕ ꯅꯥꯚꯤ ꯄꯣꯔꯕꯟꯗꯔꯗ ꯊꯣꯛꯈꯤꯕꯅꯤ꯫ ꯃꯐꯝ ꯑꯗꯨꯗ ꯃꯤꯈꯜꯒꯤ ꯃꯇꯝ ꯉꯥꯏꯕ ꯑꯣꯏꯅ ꯄꯣꯁ ꯑꯃ ꯍꯥꯡꯗꯨꯅ ꯂꯩꯔꯤꯉꯩꯗ ꯃꯐꯝ ꯃꯔꯥꯡ ꯏꯈꯪ ꯈꯪꯍꯧꯗꯕꯅ ꯊꯧꯕꯥꯜ ꯋꯥꯡꯈꯦꯝꯗꯒꯤ S ꯏꯅꯥꯎꯆꯥ ꯀꯧꯕ ꯄꯥꯔꯁꯟ ꯑꯃꯅ ꯃꯉꯣꯟꯗ ꯏꯁꯨ ꯇꯧꯕ AK-47 rifle ꯑꯗꯨꯗꯒꯤ ꯅꯣꯡꯃꯩ ꯔꯥꯎꯟ ꯈꯔ ꯀꯥꯞꯊꯣꯔꯛꯈꯤ꯫ ꯊꯧꯗꯣꯛ ꯑꯗꯨꯅ ꯃꯔꯝ ꯑꯣꯏꯔꯒ ꯄꯥꯔꯁꯟ ꯑꯅꯤ ꯈꯨꯗꯛꯇ ꯂꯩꯈꯤꯗꯕꯅꯤ, ꯑꯗꯨꯒ ꯑꯇꯣꯞꯄ ꯑꯅꯤꯅ ꯁꯣꯛꯈꯤꯕꯅꯤ꯫ ꯂꯩꯈꯤꯗ꯭ꯔꯕ ꯄꯥꯔꯁꯟ ꯑꯅꯤ ꯑꯗꯨ ꯑꯃꯅ ꯊꯤꯌꯥꯝ ꯀꯣꯟꯖꯤꯟ ꯈꯨꯃꯟ ꯂꯩꯀꯥꯏꯗꯒꯤ ꯍꯕꯤꯜꯗꯥꯔ ꯊꯤꯌꯥꯝ ꯊꯣꯏꯕ ꯀꯧꯏ, ꯑꯗꯨꯒ ꯑꯇꯣꯞꯄ ꯑꯃꯗꯨꯅ ꯂꯝꯖꯤꯡ ꯈꯨꯃꯟꯊꯦꯝ ꯂꯩꯀꯥꯏꯗꯒꯤ ꯔꯥꯏꯐꯜꯃꯦꯟ ꯈꯨꯃꯟꯊꯦꯝ ꯖꯤꯇꯦꯟ ꯀꯧꯏ꯫ ꯑꯗꯨꯒ ꯁꯣꯛꯇꯨꯅ ꯂꯥꯏꯀꯠꯅꯔꯤꯕ ꯑꯍꯨꯝꯁꯨꯕ IRBꯒꯤ ꯔꯥꯏꯐꯜꯃꯦꯟ ꯑꯗꯨꯒꯤ ꯃꯃꯤꯡꯅ L Surjit ꯀꯧꯏ, ꯊꯧꯕꯥꯜ ꯑꯊꯣꯛꯄꯝꯗꯒꯤꯅꯤ, ꯑꯃꯁꯨꯡ ꯃꯔꯤꯁꯨꯕ IRBꯒꯤ ꯔꯥꯏꯐꯜꯃꯦꯟ KS ꯔꯨꯍꯥꯀꯥꯟꯇꯅꯤ ꯍꯥꯏꯔꯤ꯫ ꯑꯍꯨꯝꯁꯨꯕ IRBꯒꯤ ꯀꯃꯥꯟꯗꯤꯡ ꯑꯣꯐꯤꯁꯥꯔ ꯁꯂꯥꯝ ꯁꯣꯃꯣꯔꯖꯤꯠꯅ ꯄꯥꯎꯆꯦ ꯑꯁꯤꯗ ꯍꯥꯏ, ꯊꯧꯗꯣꯛ ꯑꯗꯨ ꯉꯁꯤ ꯅꯨꯃꯤꯗꯥꯡ ꯋꯥꯏꯔꯝ ꯄꯨꯡ 6 ꯃꯤꯅꯤꯠ 45 ꯔꯣꯝ ꯇꯥꯕꯗ ꯊꯣꯛꯈꯤꯕꯅꯤ꯫ ꯃꯉꯣꯟꯗ ꯄꯤꯔꯛꯄ ꯔꯤꯄꯣꯔꯠꯀꯤ ꯃꯇꯨꯡ ꯏꯟꯅ ꯄꯥꯔꯁꯟ ꯑꯅꯤ ꯅꯣꯡꯃꯩꯅ ꯄꯥꯟꯗꯨꯅ ꯁꯤꯔꯦ, ꯑꯗꯨꯒ ꯑꯅꯤꯅ ꯁꯣꯛꯂꯦ꯫ ꯑꯁꯣꯛꯄ ꯑꯅꯤꯃꯛꯀꯤ ꯐꯤꯕꯝ ꯀꯔꯤꯁꯨ ꯅꯨꯡꯁꯥ ꯊꯤꯅꯤꯡꯉꯥꯏ ꯑꯣꯏꯗ꯭ꯔꯦ꯫ ꯅꯣꯡꯃꯩ ꯀꯥꯞꯇꯨꯅ ꯄꯥꯔꯁꯟ ꯑꯅꯤ ꯍꯥꯠꯈꯤꯕ ꯑꯃꯁꯨꯡ ꯑꯅꯤ ꯁꯣꯛꯍꯟꯈꯤꯕ ꯊꯧꯗꯣꯛ ꯑꯗꯨꯗ ꯆꯦꯟꯅꯔꯤꯕ ꯃꯤꯑꯣꯏ ꯑꯗꯨ ꯃꯌꯥꯏ ꯀꯥꯕ ꯆꯤꯟꯖꯥꯛ ꯆꯥꯕ ꯃꯤꯁꯨ ꯅꯠꯇꯦ, ꯃꯈꯣꯏ ꯃꯁꯦꯜ ꯈꯠꯅ ꯆꯩꯅꯕꯒꯤ ꯊꯧꯗꯣꯛꯁꯨ ꯊꯣꯛꯈꯤꯕ ꯂꯩꯇꯦ꯫ ꯑꯗꯨꯕꯨ ꯀꯝꯗꯧꯅ ꯊꯧꯗꯣꯛ ꯑꯗꯨ ꯊꯣꯛꯈꯤꯕꯅꯣ ꯍꯥꯏꯕꯗꯨꯗꯤ ꯆꯞ ꯆꯥꯅ ꯈꯪꯕ ꯉꯝꯗꯦ꯫ ꯁꯨꯄ꯭ꯔꯤꯝ ꯀꯣꯔꯠꯅ ꯁꯦꯟꯇꯔ ꯑꯃꯁꯨꯡ ꯏꯂꯦꯛꯁꯟ ꯀꯃꯤꯁꯟꯗ ꯍꯥꯏ, ꯃꯅꯤꯄꯨꯔ ꯌꯥꯎꯅ ꯅꯣꯔꯠ ꯏꯁ ꯁ꯭ꯇꯦꯠ ꯃꯔꯤꯗ ꯗꯦꯂꯤꯃꯤꯇꯦꯁꯟ ꯇꯧꯗ꯭ꯔꯤꯕ ꯀꯔꯤꯒꯤꯅꯣ? ꯃꯊꯪ ꯆꯍꯤ 2023ꯒꯤ ꯐꯦꯕ꯭ꯔꯨꯋꯥꯔꯤꯒꯤ ꯑꯅꯤꯁꯨꯕ ꯆꯌꯣꯜ ꯐꯥꯎꯕꯗ ꯀꯦꯁꯀꯤ ꯄꯥꯔꯇꯤ ꯄꯨꯝꯅꯃꯛꯇ ꯀꯥꯎꯟꯇꯔ ꯑꯃꯁꯨꯡ ꯔꯤꯖꯣꯏꯟꯗꯔ ꯑꯦꯐꯤꯗꯦꯕꯤꯠ ꯐꯥꯏꯜ ꯇꯧꯔꯛꯅꯅꯕ ꯑꯌꯥꯕ ꯄꯤꯈ꯭ꯔꯦ꯫ ꯂꯩꯕꯥꯛ ꯑꯁꯤꯒꯤ ꯑꯇꯣꯞꯄ ꯁ꯭ꯇꯦꯠꯁꯤꯡꯗ ꯗꯤꯂꯤꯃꯤꯇꯦꯁꯟꯒꯤ ꯊꯕꯛ ꯊꯧꯔꯝꯁꯤꯡ ꯆꯠꯊꯔꯒ ꯑꯋꯥꯡ ꯅꯣꯡꯄꯣꯛ ꯁ꯭ꯇꯦꯠꯁꯤꯡꯒꯤ ꯃꯅꯨꯡꯗ ꯃꯅꯤꯄꯨꯔ ꯌꯥꯎꯅ ꯑꯔꯨꯅꯥꯆꯜ ꯄ꯭ꯔꯗꯦꯁ, ꯑꯁꯥꯝ ꯑꯃꯁꯨꯡ ꯅꯥꯒꯥꯂꯦꯟꯒꯤꯅ ꯀꯔꯤꯒꯤꯗꯃꯛ ꯗꯤꯂꯤꯃꯤꯇꯦꯁꯟ ꯄꯥꯡꯊꯣꯛꯇ꯭ꯔꯤꯕꯅꯣ ꯍꯥꯏꯅ ꯁꯨꯄ꯭ꯔꯤꯝ ꯀꯣꯔꯠ ꯑꯣꯐ ꯏꯟꯗꯤꯌꯥꯅ ꯌꯨꯅꯤꯌꯟ ꯂꯩꯉꯥꯛ ꯑꯃꯁꯨꯡ ꯏꯂꯦꯛꯁꯟ ꯀꯃꯤꯁꯟ ꯑꯣꯐ ꯏꯟꯗꯤꯌꯥ, ECIꯗ ꯍꯪꯈꯤꯕꯒ ꯂꯣꯏꯅꯅ ꯁ꯭ꯇꯦꯠ ꯃꯔꯤ ꯑꯁꯤꯗ ꯗꯤꯂꯤꯃꯤꯇꯦꯁꯟ ꯇꯧꯒꯗꯕꯅꯤ ꯍꯥꯏꯗꯨꯅ ꯐꯥꯏꯜ ꯇꯧꯔꯛꯄ ꯀꯦꯁꯀ ꯃꯔꯤ ꯂꯩꯅꯅ ꯃꯁꯤꯒꯤ ꯄꯥꯔꯇꯤ ꯄꯨꯝꯅꯃꯛꯇ ꯀꯥꯎꯟꯇꯔ ꯑꯃꯁꯨꯡ ꯔꯤꯖꯣꯏꯟꯗꯔ ꯑꯦꯐꯤꯗꯦꯕꯤꯠꯁꯤꯡ ꯐꯥꯏꯜ ꯇꯧꯔꯛꯅꯅꯕ ꯈꯪꯍꯟꯈ꯭ꯔꯦ꯫ ꯃꯅꯤꯄꯨꯔ ꯌꯥꯎꯅ ꯁ꯭ꯇꯦꯠ ꯃꯔꯤꯒꯤ ꯗꯤꯂꯤꯃꯤꯇꯦꯁꯟ ꯇꯧꯍꯟꯒꯗꯕꯅꯤ ꯍꯥꯏꯗꯨꯅ ꯂꯩꯕꯥꯛ ꯑꯁꯤꯒꯤ ꯈ꯭ꯋꯥꯏꯗꯒꯤ ꯋꯥꯡꯂꯕ ꯋꯥꯌꯦꯜꯁꯪ ꯑꯁꯤꯗ ꯋꯥꯀꯠꯂꯛꯂꯤꯕ ꯑꯁꯤ ꯑꯔꯨꯅꯥꯆꯜ ꯄ꯭ꯔꯗꯦꯁ, ꯑꯁꯥꯝ, ꯃꯅꯤꯄꯨꯔ ꯑꯃꯁꯨꯡ ꯅꯥꯒꯥꯂꯦꯟꯒꯤ ꯗꯤꯂꯤꯃꯤꯇꯦꯁꯟ ꯗꯤꯃꯥꯟ ꯀꯃꯤꯇꯤꯅꯅꯤ꯫ ꯋꯥꯀꯠ ꯑꯁꯤ ꯃꯈꯣꯏꯅ ꯌꯨꯅꯤꯌꯟ ꯑꯣꯐ ꯏꯟꯗꯤꯌꯥ ꯑꯃꯁꯨꯡ ꯃꯔꯤ ꯂꯩꯅꯕ ꯑꯣꯊꯣꯔꯤꯇꯤꯁꯤꯡꯕꯨ ꯔꯦꯁꯄꯣꯟꯗꯦꯟꯠꯁꯤꯡ ꯑꯣꯏꯅ ꯀꯣꯟꯁꯤꯜꯂꯒ ꯐꯥꯏꯜ ꯇꯧꯔꯛꯈꯤꯕꯅꯤ꯫ ꯀꯦꯁ ꯑꯁꯤꯒꯤ ꯗꯥꯏꯔꯤ ꯅꯝꯕꯔꯅ 12880 ꯑꯣꯐ 2022ꯅꯤ꯫ ꯀꯦꯁ ꯑꯁꯤ ꯉꯔꯥꯡ ꯁꯨꯄ꯭ꯔꯤꯝ ꯀꯣꯔꯠ ꯑꯣꯐ ꯏꯟꯗꯤꯌꯥꯒꯤ ꯖꯁꯇꯤꯁ K.M. Joseph ꯑꯃꯁꯨꯡ ꯖꯁꯇꯤꯁ ꯔꯤꯁꯤꯀꯦꯁ ꯔꯣꯏꯒꯤ ꯕꯦꯟꯆꯅ ꯂꯧꯈꯠꯇꯨꯅ ꯈꯟꯅꯈꯤ꯫ ꯕꯦꯟꯆ ꯑꯁꯤꯅ ꯀꯦꯁ ꯑꯁꯤꯃꯛ ꯉꯔꯥꯡ ꯂꯧꯈꯠꯇꯨꯅ ꯈꯟꯅꯈꯤꯕꯒꯤ ꯃꯔꯝꯅ ꯁ꯭ꯇꯦꯠ ꯃꯔꯤ ꯑꯁꯤꯒꯤ ꯃꯅꯨꯡꯗ ꯑꯊꯨꯕ ꯃꯇꯝꯗ ꯄꯥꯡꯊꯣꯛꯐꯝ ꯊꯣꯛꯄ ꯃꯤꯈꯜꯁꯤꯡ ꯄꯥꯡꯊꯣꯛꯀꯗꯕ ꯌꯥꯎꯕꯗꯒꯤ ꯇꯉꯥꯏꯐꯗꯕ ꯑꯗꯨ ꯌꯦꯡꯂꯗꯨꯅ ꯂꯧꯈꯠꯈꯤꯕꯅꯤ ꯍꯥꯏꯔꯤ꯫ ꯖꯁꯇꯤꯁ ꯑꯅꯤꯒꯤ ꯕꯦꯟꯆꯅ ꯃꯦꯇꯔ ꯑꯁꯤ ꯂꯧꯈꯠꯂꯛꯄꯗ ꯀꯦꯁ ꯑꯁꯤꯒꯤ ꯄꯦꯇꯤꯁꯅꯔꯒꯤ ꯃꯥꯏꯀꯩꯗ ꯂꯦꯞꯈꯤꯕ ꯑꯦꯗꯚꯣꯀꯦꯠ G. ꯒꯥꯡꯃꯩꯅ ꯇꯧꯈꯤꯕ ꯁꯕꯃꯤꯁꯟꯁꯤꯡꯒꯤ ꯃꯅꯨꯡꯗ ꯑꯋꯥꯡ ꯅꯣꯡꯄꯣꯛ ꯁ꯭ꯇꯦꯠꯁꯤꯡꯒꯤ ꯃꯅꯨꯡꯗ ꯃꯅꯤꯄꯨꯔ ꯌꯥꯎꯅ ꯑꯔꯨꯅꯥꯆꯜ ꯄ꯭ꯔꯗꯦꯁ, ꯑꯁꯥꯝ ꯑꯃꯁꯨꯡ ꯅꯥꯒꯥꯂꯦꯟꯒꯤꯁꯨ ꯔꯤꯄ꯭ꯔꯖꯦꯟꯇꯦꯁꯟ ꯑꯣꯐ ꯄꯤꯄꯜꯁ ꯑꯦꯛ, RPA, 1950ꯅ ꯄꯤꯕ ꯄ꯭ꯔꯣꯕꯤꯖꯟꯁꯤꯡꯒꯤ ꯃꯇꯨꯡ ꯏꯟꯅ ꯗꯤꯂꯤꯃꯤꯇꯦꯁꯟꯒꯤ ꯊꯕꯛ ꯊꯧꯔꯝꯁꯤꯡ ꯄꯥꯡꯊꯣꯛꯐꯝ ꯊꯣꯛꯏ ꯍꯥꯏꯈꯤ꯫ ꯃꯅꯤꯄꯨꯔꯒꯤ ꯑꯣꯏꯅ ꯌꯦꯡꯂꯕꯗꯤ ꯁ꯭ꯇꯦꯠ ꯑꯁꯤꯒꯤ ꯃꯤꯈꯜ ꯄꯥꯡꯊꯣꯛꯈ꯭ꯔꯦ, ꯑꯗꯨꯕꯨ ꯗꯤꯂꯤꯃꯤꯇꯦꯁꯟ ꯄꯥꯡꯊꯣꯛꯀꯗꯕꯅꯤ ꯍꯥꯏꯗꯨꯅ ꯗꯤꯃꯥꯟ ꯇꯧꯔꯛꯂꯤꯕ ꯁ꯭ꯇꯦꯠ ꯃꯔꯤ ꯑꯁꯤꯒꯤ ꯃꯅꯨꯡꯗ ꯌꯥꯎꯔꯤꯕ ꯅꯥꯒꯥꯂꯦꯟꯒꯤꯗꯤ ꯍꯧꯖꯤꯛ ꯃꯤꯈꯜ ꯄꯥꯡꯊꯣꯛꯅꯅꯕꯒꯤ ꯃꯇꯝ ꯅꯛꯁꯤꯜꯂꯛꯂꯕꯅꯤ꯫ ꯑꯗꯨꯝ ꯑꯣꯏꯅꯃꯛ ꯄꯥꯡꯊꯣꯛꯐꯝ ꯊꯣꯛꯂꯤꯕ ꯗꯤꯂꯤꯃꯤꯇꯦꯁꯟꯒꯤ ꯊꯕꯛ ꯊꯧꯔꯝꯁꯤꯡ ꯇꯧꯗꯕꯅ ꯍꯧꯖꯤꯛꯁꯨ ꯃꯈꯥ ꯇꯥꯅ ꯆꯍꯤ ꯀꯌꯥ ꯑꯃꯒꯁꯨ ꯉꯥꯏꯕꯒꯤ ꯐꯤꯕꯝꯗ ꯂꯩꯔꯦ ꯍꯥꯏꯔꯤ꯫ ꯑꯦꯗꯚꯣꯀꯦꯠ G. ꯒꯥꯡꯃꯩꯅ ꯐꯣꯡꯗꯣꯔꯛꯄ ꯋꯥꯐꯝꯁꯤꯡ ꯇꯥꯔꯕ ꯃꯇꯨꯡꯗ ꯀꯣꯔꯠꯀꯤ ꯃꯥꯏꯀꯩꯗꯒꯤ ꯀꯦꯁ ꯑꯁꯤꯗ ꯌꯥꯎꯔꯤꯕ ꯔꯦꯁꯄꯣꯟꯗꯦꯟꯠꯁꯤꯡꯒꯤ ꯃꯅꯨꯡꯗ ꯑꯃ ꯑꯣꯏꯔꯤꯕ ꯏꯂꯦꯛꯁꯟ ꯀꯃꯤꯁꯟ ꯑꯣꯐ ꯏꯟꯗꯤꯌꯥ, ECIꯒꯤ ꯃꯥꯏꯀꯩꯗ ꯂꯦꯞꯈꯤꯕ ꯀꯥꯎꯟꯁꯤꯜꯗ ꯑꯣꯟꯁꯤꯟꯗꯨꯅ ꯗꯤꯂꯤꯃꯤꯇꯦꯁꯟ ꯄꯥꯡꯊꯣꯛꯀꯗꯕꯅꯤ ꯍꯥꯏꯔꯤꯕ ꯅꯣꯔꯠ ꯏꯁꯠꯀꯤ ꯁ꯭ꯇꯦꯠꯁꯤꯡ ꯑꯁꯤ ꯂꯩꯕꯥꯛ ꯑꯁꯤꯒꯤ ꯑꯣꯏꯅ ꯗꯤꯂꯤꯃꯤꯇꯦꯁꯟ ꯄꯥꯡꯊꯣꯛꯅꯅꯕꯒꯤꯗꯃꯛ ꯊꯣꯛꯈꯤꯕ ꯅꯣꯇꯤꯐꯤꯀꯦꯁꯟꯗꯒꯤ ꯂꯧꯊꯣꯛꯂꯕ꯭ꯔꯥ ꯍꯥꯏꯕ ꯋꯥꯍꯪ ꯍꯪꯈꯤ꯫ ꯀꯣꯔꯠꯀꯤ ꯃꯥꯏꯀꯩꯗꯒꯤ ꯍꯪꯂꯛꯄ ꯋꯥꯍꯪ ꯑꯁꯤꯒꯤ ꯄꯥꯎꯈꯨꯝꯗ ECIꯒꯤ ꯃꯥꯏꯀꯩꯗ ꯀꯃꯤꯁꯟ ꯑꯁꯤꯕꯨ ꯃꯍꯨꯠ ꯁꯤꯟꯗꯨꯅ ꯂꯦꯞꯈꯤꯕ ꯀꯥꯎꯟꯁꯤꯜꯅ ꯐꯣꯡꯗꯣꯛꯈꯤꯕꯗ ꯗꯤꯂꯤꯃꯤꯇꯦꯁꯟ ꯄꯥꯡꯊꯣꯛꯀꯗꯕꯅꯤ ꯍꯥꯏꯔꯤꯕ ꯁ꯭ꯇꯦꯠꯁꯤꯡ ꯑꯁꯤꯗ ꯇ꯭ꯔꯥꯏꯕ ꯃꯈꯜ ꯀꯌꯥ ꯂꯩ, ꯃꯔꯝ ꯑꯁꯤꯅ ꯊꯕꯛ ꯑꯁꯤ ꯁꯦꯟꯁꯤꯇꯤꯚ ꯑꯣꯏ ꯍꯥꯏꯈꯤ꯫ ꯑꯗꯨꯝ ꯑꯣꯏꯅꯃꯛ ECIꯒꯤ ꯀꯥꯎꯟꯁꯤꯜꯅ ꯐꯣꯡꯗꯣꯔꯛꯄ ꯋꯥꯐꯝ ꯑꯁꯤ ꯇꯥꯔꯕ ꯃꯇꯨꯡꯗ ꯀꯣꯔꯠꯀꯤ ꯃꯥꯏꯀꯩꯗꯒꯤ ꯑꯃꯨꯛꯀꯁꯨ ꯃꯉꯣꯟꯗ ꯑꯣꯟꯁꯤꯟꯗꯨꯅ ꯍꯪꯈꯤꯕꯗ ꯀꯣꯔꯠꯇ ꯁꯕꯃꯤꯁꯟ ꯇꯧꯔꯛꯂꯤꯕ ꯋꯥꯐꯝ ꯑꯁꯤꯒꯤ ꯋꯥꯍꯟꯊꯣꯛ ꯀꯔꯤꯅꯣ? ꯃꯈꯥ ꯇꯥꯔꯛꯄ ꯑꯇꯣꯞꯄ ꯁꯥꯟꯅꯕꯒꯤ ꯄꯥꯎꯗ, ꯐꯤꯐꯥ ꯋꯥꯔꯜꯗ ꯀꯞ 2022, ꯄꯤꯎꯇꯔ ꯑꯃꯁꯨꯡ ꯂꯦꯋꯥꯟꯗꯣꯁꯀꯤꯒꯤ ꯃꯇꯦꯡꯅ ꯄꯣꯂꯦꯟꯅ ꯁꯥꯎꯗꯤ ꯑꯔꯥꯕꯤꯌꯥ ꯃꯥꯏꯊꯤꯕ ꯄꯤꯈ꯭ꯔꯦ꯫ ꯌꯨꯝꯕꯨ ꯀꯇꯥꯔꯅ ꯐꯤꯐꯥ ꯋꯥꯔꯜ ꯀꯞꯀꯤ ꯉꯁꯤ ꯁꯥꯟꯅꯈꯤꯕ ꯒ꯭ꯔꯨꯞ ꯁꯤꯒꯤ ꯉꯁꯤ ꯁꯥꯟꯅꯈꯤꯕ ꯃꯦꯆꯇ ꯄꯣꯂꯦꯟꯒꯤ ꯄ꯭ꯌꯣꯇꯔ ꯖꯦꯂꯦꯟꯁꯀꯤ ꯑꯃꯁꯨꯡ ꯔꯣꯕꯔꯠ ꯂꯦꯋꯥꯟꯗꯣꯁꯀꯤꯅ ꯆꯟꯈꯤꯕ ꯒꯣꯜꯁꯤꯡꯒꯤ ꯃꯇꯦꯡꯅ ꯁꯥꯎꯗꯤ ꯑꯔꯦꯕꯤꯌꯥꯕꯨ 2-0ꯗ ꯃꯥꯏꯊꯤꯕ ꯄꯤꯗꯨꯅ ꯔꯥꯎꯟ ꯑꯣꯐ 16 ꯌꯧꯕꯒꯤ ꯈꯨꯗꯣꯡꯆꯥꯕ ꯍꯦꯟꯅ ꯅꯛꯁꯤꯟꯈ꯭ꯔꯦ꯫ ꯃꯦꯆ ꯑꯁꯤ ꯁꯥꯟꯅꯕ ꯍꯧꯔꯛꯄꯗꯒꯤ ꯁꯥꯎꯗꯤ ꯑꯔꯥꯕꯤꯌꯥꯒꯤ ꯁꯥꯟꯅꯔꯣꯏꯁꯤꯡꯅ ꯑꯦꯇꯦꯛ ꯍꯦꯟꯅ ꯆꯠꯊꯗꯨꯅ ꯄꯣꯂꯦꯟꯒꯤ ꯃꯥꯏꯀꯩꯗ ꯑꯀꯟꯕ ꯄ꯭ꯔꯦꯁꯔ ꯄꯤꯁꯤꯟꯗꯨꯅ ꯂꯥꯛꯈꯤ꯫ ꯁꯥꯎꯗꯤ ꯑꯔꯥꯕꯤꯌꯥꯒꯤ ꯑꯦꯇꯦꯛꯁꯤꯡ ꯑꯗꯨ ꯃꯥꯌꯣꯛꯅꯅꯕ ꯍꯣꯠꯅꯕꯗ ꯄꯣꯂꯦꯟꯒꯤ ꯁꯥꯟꯅꯔꯣꯏ ꯑꯍꯨꯝ ꯃꯦꯆꯀꯤ ꯃꯤꯅꯤꯠ 20 ꯁꯨꯔꯛꯄꯗ ꯔꯦꯐ꯭ꯔꯤꯅ ꯔꯦꯗ ꯀꯥꯔꯗ ꯄꯨꯛ ꯇꯧꯈꯤ꯫ ꯃꯦꯆꯀꯤ ꯄꯨꯡꯈꯥꯏ ꯑꯃ ꯍꯦꯟꯅ ꯍꯧꯖꯤꯟꯈ꯭ꯔꯕ ꯐꯥꯎꯕꯗ ꯇꯤꯝ ꯑꯅꯤꯒꯤ ꯃꯥꯏꯀꯩꯗꯒꯤ ꯒꯣꯜ ꯑꯦꯀꯥꯎꯟ ꯍꯥꯡꯗꯣꯛꯄ ꯉꯝꯅꯈꯤꯗꯦ꯫ ꯑꯗꯨꯕꯨ ꯁꯥꯟꯅꯕꯒꯤ 39ꯁꯨꯕ ꯃꯤꯅꯤꯠꯇ ꯄꯣꯂꯦꯟꯒꯤ ꯁꯥꯟꯅꯔꯣꯏꯁꯤꯡꯅ ꯆꯠꯊꯔꯛꯄ ꯑꯦꯇꯦꯛ ꯑꯃꯗ ꯔꯣꯕꯔꯠ ꯂꯦꯋꯥꯟꯗꯣꯁꯀꯤꯅ ꯁꯦꯝꯂꯛꯄ ꯌꯥꯝꯅ ꯐꯖꯕ ꯈꯨꯗꯣꯡꯆꯥꯕ ꯑꯃꯗ ꯇꯤꯝꯃꯦꯠ ꯄ꯭ꯌꯣꯇꯔ ꯖꯦꯂꯦꯟꯁꯀꯤꯅ ꯃꯦꯆꯀꯤ ꯑꯍꯥꯟꯕ ꯒꯣꯜ ꯆꯟꯗꯨꯅ 1-0ꯗ ꯃꯥꯡꯖꯤꯜ ꯊꯥꯈꯤ꯫ ꯁꯥꯎꯗꯤ ꯑꯔꯥꯕꯤꯌꯥꯒꯤ ꯁꯥꯟꯅꯔꯣꯏꯁꯤꯡꯅ ꯄꯣꯂꯦꯟꯒꯤ ꯃꯥꯏꯀꯩꯗ ꯑꯀꯟꯕ ꯑꯦꯇꯦꯛ ꯆꯠꯊꯗꯨꯅ ꯂꯥꯛꯈꯤꯕ ꯑꯗꯨꯒꯤ ꯃꯍꯩ ꯑꯣꯏꯅ ꯁꯥꯟꯅꯕꯒꯤ ꯑꯍꯥꯟꯕ ꯍꯥꯐꯀꯤ ꯑꯔꯣꯏꯕ ꯃꯤꯅꯤꯠꯇ ꯄꯦꯅꯥꯜꯇꯤ ꯑꯃ ꯐꯪꯈꯤ꯫ ꯁꯥꯎꯗꯤ ꯑꯔꯥꯕꯤꯌꯥꯒꯤ ꯄꯦꯅꯥꯜꯇꯤ ꯀꯤꯛ ꯑꯗꯨ ꯑꯜ ꯗꯣꯁꯥꯔꯤꯅ ꯀꯥꯎꯁꯤꯟꯕꯗ ꯄꯣꯂꯦꯟꯒꯤ ꯒꯣꯜꯀꯤꯄꯔ ꯋꯣꯁꯤꯁ ꯁꯦꯖꯅꯤꯅ ꯁꯦꯚ ꯇꯧꯈꯤꯕꯗꯒꯤ ꯏꯀ꯭ꯋꯦꯂꯥꯏꯖꯔ ꯑꯣꯏꯔꯝꯕ ꯌꯥꯕ ꯈꯨꯗꯣꯡꯆꯥꯕ ꯑꯃ ꯁꯥꯎꯗꯤ ꯑꯔꯥꯕꯤꯌꯥꯅ ꯃꯥꯡꯖꯈꯤ꯫ ꯑꯅꯤꯁꯨꯕ ꯍꯥꯐ ꯁꯥꯟꯅꯔꯛꯄꯗ ꯄꯣꯂꯦꯟꯒꯤ ꯁꯥꯟꯅꯔꯣꯏꯁꯤꯡꯅ ꯀꯟꯅ ꯑꯦꯇꯦꯛ ꯆꯠꯊꯗꯨꯅ ꯑꯍꯦꯟꯕ ꯒꯣꯜ ꯆꯟꯁꯤꯟꯅꯅꯕ ꯍꯣꯠꯅꯔꯛꯈ꯭ꯔꯕꯁꯨ ꯁꯥꯎꯗꯤ ꯑꯔꯥꯕꯤꯌꯥꯒꯤ ꯗꯤꯐꯦꯟꯗꯔꯁꯤꯡꯅ ꯅꯤꯡꯊꯤꯅ ꯃꯥꯌꯣꯛꯅꯕ ꯉꯝꯈꯤꯕꯗꯒꯤ ꯇꯥꯟꯖꯥ ꯐꯪꯈꯤꯗꯦ꯫ ꯃꯇꯝ ꯀꯨꯏꯅ ꯇꯤꯝ ꯑꯅꯤꯒꯤ ꯁꯥꯟꯅꯔꯣꯏꯁꯤꯡꯅ ꯑꯍꯦꯟꯕ ꯒꯣꯜ ꯆꯟꯅꯗꯅ ꯂꯥꯛꯈ꯭ꯔꯕ ꯃꯇꯨꯡ ꯁꯥꯟꯅꯕꯒꯤ 82ꯁꯨꯕ ꯃꯤꯅꯤꯠꯇ ꯄꯣꯂꯦꯟꯒꯤ ꯁꯥꯟꯅꯔꯣꯏꯁꯤꯡꯅ ꯆꯠꯊꯔꯛꯄ ꯑꯦꯇꯦꯛ ꯑꯃꯗ ꯔꯣꯕꯔꯠ ꯂꯦꯋꯥꯟꯗꯣꯁꯀꯤꯅ ꯒꯣꯜ ꯑꯃꯒ ꯆꯟꯁꯤꯟꯗꯨꯅ 2-0ꯗ ꯃꯥꯡꯖꯤꯜ ꯊꯥꯕ ꯉꯝꯈꯤ꯫ ꯃꯦꯆꯀꯤ ꯂꯦꯝꯍꯧꯔꯤꯕ ꯃꯤꯅꯤꯠ ꯈꯔꯗ ꯇꯤꯝ ꯑꯅꯤꯒꯤ ꯁꯥꯟꯅꯔꯣꯏꯁꯤꯡꯅ ꯃꯈꯥ ꯇꯥꯅ ꯒꯣꯜ ꯁ꯭ꯀꯣꯔ ꯕꯣꯔꯗꯇ ꯍꯥꯞꯆꯤꯟꯕ ꯉꯝꯅꯈꯤꯗꯕꯗꯒꯤ ꯃꯦꯆ ꯑꯁꯤ ꯄꯣꯂꯦꯟꯅ ꯁꯥꯎꯗꯤ ꯑꯔꯥꯕꯤꯌꯥꯕꯨ ꯒꯣꯜ 2-0ꯗ ꯃꯥꯏꯊꯤꯕ ꯄꯤꯔꯝꯂꯒ ꯇꯣꯔꯅꯥꯃꯦꯟ ꯑꯁꯤꯗ ꯅꯣꯛꯑꯥꯎꯠ ꯁ꯭ꯇꯦꯖ ꯌꯧꯕꯒꯤ ꯈꯨꯗꯣꯡꯆꯥꯕ ꯍꯦꯟꯅ ꯅꯛꯁꯤꯟꯈ꯭ꯔꯦ꯫ ꯄꯟꯕ ꯌꯥꯏ, ꯇꯣꯔꯅꯥꯃꯦꯟ ꯑꯁꯤꯒꯤ ꯃꯃꯥꯡꯗ ꯁꯥꯟꯅꯈꯤꯕ ꯑꯍꯥꯟꯕ ꯃꯦꯆꯇ ꯔꯣꯕꯔꯠ ꯂꯦꯋꯥꯟꯗꯣꯁꯀꯤꯅ ꯄꯦꯅꯥꯜꯇꯤꯗ ꯒꯣꯜ ꯆꯜꯍꯧꯗꯕꯗꯒꯤ ꯃꯦꯛꯁꯤꯀꯣꯒ ꯗ꯭ꯔꯣ ꯆꯠꯂꯒ ꯄꯣꯏꯟꯠ ꯑꯃꯃꯝ ꯌꯦꯟꯅꯈꯤꯕꯅꯤ꯫ ꯁꯥꯎꯗꯤ ꯑꯔꯥꯕꯤꯌꯥꯅ ꯒ꯭ꯔꯨꯞ ꯑꯁꯤꯒꯤ ꯑꯍꯥꯟꯕ ꯃꯦꯆꯇ ꯇꯥꯏꯇꯜ ꯀꯟꯇꯦꯟꯗꯔ ꯑꯣꯏꯔꯤꯕ ꯑꯥꯔꯖꯦꯟꯇꯤꯅꯥꯕꯨ 2-1ꯗ ꯃꯥꯏꯊꯤꯕ ꯄꯤꯔꯝꯗꯨꯅ ꯃꯥꯏ ꯄꯥꯛꯅ ꯀꯦꯝꯄꯦꯟ ꯍꯧꯗꯣꯛꯄ ꯉꯝꯈꯤꯕꯅꯤ꯫ ꯇꯣꯔꯅꯥꯃꯦꯟ ꯑꯁꯤꯒꯤ ꯉꯁꯤ ꯁꯥꯟꯅꯈꯤꯕ ꯒ꯭ꯔꯨꯞ ꯗꯤꯒꯤ ꯑꯅꯤꯁꯨꯕ ꯔꯥꯎꯟꯒꯤ ꯃꯦꯆꯇ ꯑꯣꯁꯇ꯭ꯔꯦꯂꯤꯌꯥꯅ ꯇꯨꯅꯤꯁꯤꯌꯥꯕꯨ ꯒꯣꯜ 1-0ꯗ ꯃꯥꯏꯊꯤꯕ ꯄꯤꯗꯨꯅ ꯄꯣꯏꯟꯠ ꯇꯦꯕꯜꯒꯤ ꯑꯅꯤꯁꯨꯕꯗ ꯍꯥꯏꯒꯠꯇꯨꯅ ꯅꯣꯛꯑꯥꯎꯠ ꯁ꯭ꯇꯦꯖ ꯌꯧꯕꯒꯤ ꯈꯨꯗꯣꯡꯆꯥꯕ ꯂꯩꯈ꯭ꯔꯦ꯫ ꯅꯥꯀꯜ ꯑꯃꯔꯣꯝꯗꯅ ꯀꯦꯂꯤꯌꯟ ꯑꯦꯝꯕꯥꯄꯦꯒꯤ ꯒꯣꯜꯅ ꯗꯤꯐꯦꯟꯗꯤꯡ ꯆꯦꯝꯄꯤꯌꯟ ꯐ꯭ꯔꯥꯟꯁ ꯂꯥꯁ 16 ꯀ꯭ꯋꯥꯂꯤꯐꯥꯏꯗ ꯑꯣꯏꯍꯟꯈ꯭ꯔꯦ꯫ ꯀꯦꯂꯤꯌꯟ ꯑꯦꯝꯕꯥꯄꯦꯅ ꯑꯅꯤꯁꯨꯕ ꯍꯥꯐꯇ ꯆꯟꯈꯤꯕ ꯒꯣꯜ ꯑꯅꯤꯒꯤ ꯃꯇꯦꯡꯅ ꯗꯤꯐꯦꯟꯗꯤꯡ ꯆꯦꯝꯄꯤꯌꯟ ꯐ꯭ꯔꯥꯟꯁꯅ ꯗꯦꯟꯃꯥꯔꯛꯄꯨ 2-1ꯗ ꯉꯁꯤ ꯅꯨꯃꯤꯗꯥꯡ ꯁ꯭ꯇꯦꯗꯤꯌꯝ 974ꯗ ꯁꯥꯟꯅꯈꯤꯕ ꯒ꯭ꯔꯨꯞ Dꯒꯤ ꯃꯦꯆ ꯑꯃꯗ ꯃꯥꯏꯊꯤꯕ ꯄꯤꯗꯨꯅ ꯂꯥꯁ 16 ꯀ꯭ꯋꯥꯂꯤꯐꯥꯏ ꯑꯣꯏꯈ꯭ꯔꯦ꯫ ꯐ꯭ꯔꯥꯟꯁꯅ ꯃꯦꯆ ꯑꯅꯤ ꯁꯥꯟꯅꯕꯗ ꯄꯣꯏꯟꯠ 6 ꯐꯪꯗꯨꯅ ꯒ꯭ꯔꯨꯞ Dꯒꯤ ꯃꯀꯣꯛꯇ ꯂꯩꯗꯨꯅ ꯀ꯭ꯋꯥꯂꯤꯐꯥꯏ ꯑꯣꯏꯕ ꯉꯝꯈꯤ꯫ ꯑꯦꯝꯕꯥꯄꯦꯒꯤ ꯒꯣꯜ ꯑꯅꯤ ꯑꯗꯨꯅ ꯁꯥꯟꯅꯕꯒꯤ 61 ꯑꯃꯗꯤ 86ꯁꯨꯕ ꯃꯤꯅꯤꯠꯇ ꯆꯟꯈꯤ꯫ ꯗꯦꯟꯃꯥꯔꯛꯀꯤ ꯑꯃꯠꯇ ꯉꯥꯏꯔꯕ ꯒꯣꯜ ꯑꯗꯨꯅ ꯑꯟꯗ꯭ꯔꯦꯁ ꯈ꯭ꯔꯤꯁꯇꯦꯟꯁꯦꯟꯅ ꯁꯥꯟꯅꯕꯒꯤ 68ꯁꯨꯕ ꯃꯤꯅꯤꯠꯇ ꯆꯟꯈꯤꯕꯅꯤ꯫ ꯃꯈꯥ ꯇꯥꯔꯛꯄ ꯑꯇꯣꯞꯄ ꯄꯥꯎꯗ, ꯏꯟꯗꯤꯌꯟ ꯅꯔꯁ ꯑꯃꯅ ꯑꯣꯁꯇ꯭ꯔꯦꯂꯤꯌꯥ ꯅꯨꯄꯤ ꯑꯃ ꯃꯍꯥꯛꯀꯤ ꯍꯨꯏꯅ ꯈꯣꯡꯏ ꯍꯥꯏꯕꯒꯤꯗꯃꯛ ꯍꯥꯠꯈ꯭ꯔꯦ꯫ ꯏꯟꯗꯤꯌꯟ ꯑꯣꯔꯤꯖꯤꯟ ꯔꯥꯖꯋꯤꯟꯗꯔ ꯁꯤꯡ ꯀꯧꯕ ꯃꯤꯑꯣꯏ ꯑꯃꯅ ꯑꯣꯁꯇ꯭ꯔꯦꯂꯤꯌꯟ ꯅꯨꯄꯤ ꯑꯃ ꯃꯍꯥꯛꯅ ꯂꯣꯏꯕ ꯍꯨꯏꯅ ꯈꯣꯡꯏ ꯍꯥꯏꯕꯒꯤꯗꯃꯛ ꯍꯥꯠꯂꯒ ꯗꯤꯜꯂꯤꯗ ꯆꯦꯜꯂꯛꯇꯨꯅ ꯂꯣꯠꯂꯒ ꯂꯩꯔꯝꯕꯗꯒꯤ ꯗꯤꯜꯂꯤ ꯄꯨꯂꯤꯁꯅ ꯐꯥꯈ꯭ꯔꯦ꯫ ꯑꯣꯁꯇ꯭ꯔꯦꯂꯤꯌꯟ ꯅꯨꯄꯤ ꯑꯗꯨꯒꯤ ꯃꯃꯤꯡ ꯄꯌꯥ ꯀꯣꯔꯗꯤꯡꯂꯦ, ꯆꯍꯤ 24 ꯁꯨꯔꯕꯤ ꯅꯨꯄꯤ ꯑꯁꯤꯅ ꯀꯦꯅꯁꯀꯤ ꯑꯋꯥꯡ ꯊꯪꯕꯗ ꯋꯥꯡꯒꯦꯇꯤ ꯁꯃꯨꯗ꯭ꯔ ꯈꯣꯡꯕꯥꯟꯗ ꯃꯍꯥꯛꯀꯤ ꯍꯨꯏ ꯑꯗꯨ ꯄꯨꯔꯒ ꯆꯠꯂꯤꯉꯩꯗ ꯈꯣꯡꯂꯛꯏ ꯍꯥꯏꯕꯒꯤꯗꯃꯛ ꯃꯤꯑꯣꯏ ꯑꯗꯨꯅ ꯅꯨꯄꯤ ꯑꯁꯤꯕꯨ ꯍꯥꯠꯈꯤꯕꯅꯤ꯫ ꯊꯧꯗꯣꯛ ꯑꯁꯤꯗ ꯆꯦꯟꯅꯔꯤꯕ ꯔꯥꯖꯋꯤꯟꯗꯔ ꯑꯁꯤ ꯅꯔꯁꯅꯤ꯫ ꯑꯦꯀ꯭ꯌꯨꯁ ꯑꯁꯤꯅ ꯁꯃꯨꯗ꯭ꯔ ꯈꯣꯡꯕꯥꯟꯗ ꯊꯥꯡ ꯑꯃ ꯑꯃꯁꯨꯡ ꯆꯥꯅ ꯊꯛꯅꯅꯕ ꯎꯍꯩ ꯋꯥꯍꯩ ꯈꯔ ꯄꯨꯔꯒ ꯂꯥꯛꯈꯤ꯫ ꯃꯌꯨꯝꯗꯒꯤ ꯃꯍꯥꯛꯀꯤ ꯂꯣꯏꯅꯕꯤꯒ ꯅꯤꯡꯉꯥꯏ ꯁꯪꯗꯥꯅꯔꯒ ꯊꯣꯔꯛꯈꯤꯕꯅꯤ꯫ ꯑꯦꯀ꯭ꯌꯨꯁ ꯑꯁꯤꯅ ꯁꯃꯨꯗ꯭ꯔ ꯈꯣꯡꯕꯥꯟꯗ ꯂꯥꯛꯈꯤꯕ ꯃꯇꯝꯗ ꯑꯣꯁꯇ꯭ꯔꯦꯂꯤꯌꯟ ꯅꯨꯄꯤ ꯑꯗꯨꯒꯤ ꯍꯨꯏ ꯑꯗꯨꯅ ꯈꯣꯡꯂꯛꯄꯗꯒꯤ ꯅꯨꯄꯤ ꯑꯗꯨ ꯊꯥꯡꯅ ꯀꯌꯥꯔꯛ ꯍꯟꯅ ꯌꯥꯟꯗꯨꯅ ꯍꯥꯠꯂꯕ ꯃꯇꯨꯡꯗ ꯂꯩꯉꯣꯏꯗ ꯐꯨꯝꯖꯤꯜꯂꯝꯈꯤ, ꯑꯗꯨꯒ ꯍꯨꯏ ꯑꯗꯨꯅ ꯎ ꯑꯃꯗ ꯄꯨꯜꯂꯒ ꯊꯝꯂꯝꯈꯤ ꯍꯥꯏꯅ ꯏꯟꯚꯦꯁꯇꯤꯒꯦꯁꯟꯒꯤ ꯔꯤꯄꯣꯔꯠ ꯑꯃꯅ ꯍꯥꯏꯔꯤ꯫ ꯏꯟꯗꯤꯌꯟ ꯑꯣꯔꯤꯖꯤꯟ ꯑꯣꯏꯔꯤꯕ ꯑꯣꯁꯇ꯭ꯔꯦꯂꯤꯌꯟ ꯁꯤꯇꯤꯖꯟ ꯔꯥꯖꯋꯤꯟꯗꯔ ꯁꯤꯡ 2018ꯗ ꯂꯩꯕꯥꯛ ꯑꯗꯨ ꯊꯥꯗꯣꯛꯇꯨꯅ ꯆꯦꯜꯂꯛꯈꯤꯕꯅꯤ꯫ ꯔꯥꯖꯋꯤꯟꯗꯔ ꯗꯣꯂꯔ ꯃꯤꯂꯤꯌꯟ 1ꯒꯤ ꯔꯤꯋꯥꯔꯗ ꯂꯥꯎꯊꯣꯛꯈ꯭ꯔꯕ ꯃꯤꯑꯣꯏ ꯑꯃꯁꯨꯅꯤ꯫ ꯍꯧꯈꯤꯕ ꯏꯔꯥꯏ ꯅꯨꯃꯤꯠꯇ ꯃꯤꯑꯣꯏ ꯑꯁꯤ ꯅꯣꯔꯊ ꯗꯤꯜꯂꯤꯒꯤ GT kernel ꯔꯣꯗꯇꯒꯤ ꯐꯥꯔꯒ ꯑꯦꯛꯁꯇ꯭ꯔꯥꯗꯤꯁꯟ ꯄ꯭ꯔꯣꯁꯦꯁꯀꯤꯗꯃꯛꯇ ꯀꯣꯔꯠ ꯑꯃꯗ ꯄꯨꯊꯣꯛꯈ꯭ꯔꯦ꯫ ꯑꯦꯀ꯭ꯌꯨꯁ ꯑꯁꯤ ꯃꯍꯥꯛꯀꯤ ꯂꯣꯏꯅꯕꯤ ꯑꯃꯁꯨꯡ ꯃꯆꯥꯁꯤꯡꯒ ꯇꯣꯉꯥꯟꯅ ꯂꯩꯕꯅꯤ꯫ ꯃꯍꯥꯛꯀꯤ ꯃꯃꯥ ꯃꯄꯥꯁꯤꯡ ꯄꯟꯖꯥꯕꯇ ꯂꯩ꯫ ꯑꯦꯀ꯭ꯌꯨꯁ ꯑꯁꯤꯅ ꯄꯟꯖꯥꯕ ꯑꯃꯁꯨꯡ ꯗꯤꯜꯂꯤꯒꯤ ꯇꯣꯉꯥꯟ ꯇꯣꯉꯥꯟꯕ ꯃꯐꯝꯁꯤꯡꯗ ꯂꯣꯠꯇꯨꯅ ꯂꯩꯔꯛꯈꯤꯕꯅꯤ꯫ ꯑꯗꯨꯕꯨ ꯍꯧꯈꯤꯕ ꯅꯨꯃꯤꯠꯇ ꯅꯣꯔꯊ ꯗꯤꯜꯂꯤꯗ ꯆꯠꯅꯅꯕ ꯍꯣꯠꯅꯕꯗ ꯄꯨꯂꯤꯁ ꯇꯤꯝ ꯑꯃꯅ ꯐꯥꯈꯤꯕꯅꯤ꯫ ꯑꯦꯀ꯭ꯌꯨꯁ ꯑꯁꯤ ꯀ꯭ꯋꯤꯟꯁꯂꯦꯟ ꯄꯨꯂꯤꯁꯅ ꯐꯥꯅꯅꯕ ꯀꯣꯏꯇꯥꯟ ꯇꯥꯟꯅꯕꯗꯒꯤ ꯂꯩꯕꯥꯛ ꯑꯗꯨ ꯊꯥꯗꯣꯛꯇꯨꯅ ꯆꯦꯜꯂꯛꯈꯤꯕꯅꯤ꯫ ꯊꯧꯗꯣꯛ ꯑꯗꯨꯒ ꯃꯔꯤ ꯂꯩꯅꯅ ꯍꯧꯈꯤꯕ ꯅꯕꯦꯝꯕꯔ 21ꯗ ꯄꯇꯤꯌꯥꯂꯥ ꯍꯥꯏ ꯀꯣꯔꯠꯅ ꯑꯦꯛꯁꯇ꯭ꯔꯥꯗꯤꯁꯟ ꯑꯦꯛꯀꯤ ꯃꯈꯥꯗ ꯅꯟ ꯕꯦꯂꯦꯕꯜ ꯋꯥꯔꯦꯟꯠ ꯏꯁꯨ ꯇꯧꯈꯤꯕꯒ ꯃꯔꯤ ꯂꯩꯅꯅ ꯑꯦꯀ꯭ꯌꯨꯁ ꯑꯁꯤꯒꯤ ꯃꯊꯛꯇ ꯏꯟꯇꯔꯄꯣꯜꯅ ꯔꯦꯗ ꯀꯣꯔꯅꯔ ꯅꯣꯇꯤꯁ ꯏꯁꯨ ꯇꯧꯈ꯭ꯔꯕꯅꯤ꯫ ꯑꯦꯖꯦꯟꯁꯤꯗꯒꯤ ꯐꯪꯕ ꯑꯈꯟꯅꯕ ꯄꯥꯎ ꯑꯃꯒꯤ ꯃꯇꯨꯡ ꯏꯟꯅ, ꯗꯤꯜꯂꯤ ꯄꯨꯂꯤꯁꯅ ꯃꯤꯑꯣꯏ ꯑꯁꯤ ꯐꯥꯅꯅꯕ ꯀꯣꯏꯊꯤ ꯊꯤꯔꯛꯈꯤꯕꯅꯤ꯫ ꯄꯨꯂꯤꯁꯀꯤ ꯁꯣꯔꯁ ꯑꯃꯅ ꯑꯦꯀ꯭ꯌꯨꯁ ꯑꯁꯤ ꯑꯣꯁꯇ꯭ꯔꯦꯂꯤꯌꯥꯗꯒꯤ ꯏꯟꯗꯤꯌꯥꯗ ꯆꯦꯜꯂꯛꯂꯒ ꯄꯟꯖꯥꯕꯀꯤ ꯃꯐꯝ ꯑꯃꯗ ꯂꯣꯠꯂꯤ ꯍꯥꯏꯕ ꯈꯪꯕꯗꯒꯤ ꯃꯍꯥꯛꯀꯤ ꯄꯣꯛꯅꯐꯝ ꯂꯝꯗꯝ ꯑꯣꯏꯔꯤꯕ ꯄꯟꯖꯥꯕꯀꯤ ꯈꯨꯜ ꯑꯗꯨꯗ ꯂꯩꯕ ꯌꯨꯝꯊꯣꯡ ꯈꯨꯗꯤꯡ ꯆꯪꯗꯨꯅ ꯊꯤꯕ ꯍꯨꯝꯕꯒꯤ ꯊꯕꯛ ꯆꯠꯊꯔꯛꯈꯤꯕꯅꯤ꯫ ꯄꯨꯂꯤꯁꯅ ꯃꯍꯥꯛꯄꯨ ꯐꯥꯅꯅꯕ ꯀꯣꯏꯊꯤ ꯊꯤꯔꯛꯄ ꯑꯗꯨꯗ ꯑꯦꯀ꯭ꯌꯨꯁ ꯑꯁꯤꯅ ꯃꯀꯣꯏ ꯈꯥꯛꯆꯤꯟꯕ ꯑꯃꯗꯤ ꯀꯣꯛꯌꯦꯠ ꯌꯦꯠꯁꯤꯜꯂꯒ ꯃꯁꯛ ꯂꯣꯠꯇꯨꯅ ꯂꯩꯔꯛꯈꯤꯕꯅꯤ꯫ ꯑꯗꯨꯕꯨ ꯍꯧꯈꯤꯕ ꯏꯔꯥꯏ ꯅꯨꯃꯤꯠꯇ ꯗꯤꯜꯂꯤꯗ ꯄꯨꯂꯤꯁꯅ ꯑꯀꯛꯅꯕ ꯄꯥꯎ ꯑꯃ ꯐꯪꯕꯗꯒꯤ ꯃꯍꯥꯛꯄꯨ ꯐꯥꯈꯤꯕꯅꯤ꯫ ꯃꯤꯑꯣꯏ ꯑꯁꯤꯅ ꯑꯣꯁꯇ꯭ꯔꯦꯂꯤꯌꯟ ꯅꯨꯄꯤ ꯍꯥꯠꯂꯒ ꯏꯟꯗꯤꯌꯥꯗ ꯆꯦꯜꯂꯛꯈꯤꯕ ꯑꯁꯤꯒꯤ ꯃꯇꯥꯡꯗ ꯃꯃꯥꯡ ꯆꯍꯤꯗ ꯑꯣꯁꯇ꯭ꯔꯦꯂꯤꯌꯟ ꯐꯦꯗꯔꯦꯜ ꯄꯨꯂꯤꯁꯅ ꯁꯦꯟꯇ꯭ꯔꯦꯜ ꯒꯚꯔꯟꯃꯦꯟꯠꯇ ꯀꯟꯇꯦꯛ ꯇꯧꯔꯒ ꯀ꯭ꯋꯤꯟꯁꯂꯦꯟ ꯄꯨꯂꯤꯁ ꯑꯣꯐꯤꯁꯥꯔꯁꯤꯡ ꯂꯩꯕꯥꯛ ꯑꯁꯤꯗ ꯃꯍꯥꯛꯀꯤ ꯈꯣꯡꯒꯨꯜ ꯂꯤꯕ ꯂꯥꯛꯂꯝꯈꯤ꯫ ꯄꯟꯕ ꯌꯥꯕꯗꯤ ꯚꯤꯛꯇꯤꯝ ꯑꯁꯤ 2018ꯒꯤ ꯑꯣꯛꯇꯣꯕꯔ ꯊꯥꯗ ꯃꯥꯡꯈ꯭ꯔꯦ ꯍꯥꯏꯅ ꯔꯤꯄꯣꯔꯠ ꯇꯧꯕꯗꯒꯤ ꯀ꯭ꯋꯤꯟꯁꯂꯦꯟ ꯄꯨꯂꯤꯁꯅ ꯏꯟꯚꯦꯁꯇꯤꯒꯦꯁꯟ ꯆꯠꯊꯈꯤꯕꯗ ꯀꯦꯟꯁꯀꯤ ꯑꯋꯥꯡ ꯊꯪꯕ ꯁꯃꯨꯗ꯭ꯔ ꯈꯣꯡꯕꯥꯟꯗ ꯅꯨꯄꯤ ꯑꯗꯨꯒꯤ ꯑꯁꯤꯕ ꯍꯛꯆꯥꯡ ꯑꯗꯨ ꯐꯪꯈꯤꯕꯅꯤ ꯍꯥꯏꯔꯤ꯫ ꯁꯠꯇꯤꯁꯒꯔꯗ ꯁꯦꯀ꯭ꯌꯨꯔꯤꯇꯤ ꯐꯣꯔꯁꯀ ꯈꯨꯠ ꯊꯣꯛꯅꯕꯗ ꯃꯥꯋꯤꯁ ꯃꯔꯤ ꯁꯤꯈ꯭ꯔꯦ꯫ ꯁꯠꯇꯤꯁꯒꯔꯒꯤ ꯕꯤꯖꯥꯄꯨꯔ ꯗꯤꯁꯇ꯭ꯔꯤꯛꯇ ꯁꯦꯀ꯭ꯌꯨꯔꯤꯇꯤ ꯐꯣꯔꯁꯁꯤꯡꯒ ꯉꯁꯤ ꯈꯨꯠ ꯊꯣꯛꯅꯕꯗ ꯅꯨꯄꯤ ꯑꯅꯤ ꯌꯥꯎꯅ ꯃꯥꯋꯤꯁ ꯃꯔꯤ ꯁꯤꯈ꯭ꯔꯦ꯫ ꯁꯦꯀ꯭ꯌꯨꯔꯤꯇꯤ ꯐꯣꯔꯁꯁꯤꯡꯒꯤ ꯑꯄꯨꯟꯕ ꯇꯤꯝꯁꯤꯡꯅ ꯃꯤꯔꯗꯨꯔ ꯄꯨꯂꯤꯁ ꯁ꯭ꯇꯦꯁꯟꯒꯤ ꯃꯅꯨꯡ ꯆꯟꯕꯗ ꯂꯩꯕ ꯄꯣꯝꯕ꯭ꯔꯥ ꯈꯨꯟꯒꯤ ꯃꯅꯥꯛꯇ ꯂꯩꯕ ꯎꯃꯪꯗ ꯑꯦꯟꯇꯤ ꯃꯥꯋꯤꯁ ꯑꯣꯄꯔꯦꯁꯟ ꯑꯃ ꯑꯌꯨꯛ ꯄꯨꯡ 7:30ꯔꯣꯝ ꯇꯥꯕꯗ ꯆꯠꯊꯕꯗ ꯅꯥꯀꯜ ꯑꯅꯤ ꯅꯣꯡꯃꯩ ꯀꯥꯞꯅꯈꯤꯕꯅꯤ ꯍꯥꯏꯅ Inspector General of Police Bastar Range ꯁꯨꯟꯗꯔꯔꯥꯖ Pꯅ PTIꯗ ꯍꯥꯏꯈꯤ꯫ District Reserve Guard, DRG, Special Task Force, STF ꯑꯃꯁꯨꯡ Central Reserve Police Force, CRPFꯀꯤ ꯄꯥꯔꯁꯟꯁꯤꯡꯅ ꯆꯠꯊꯕ ꯑꯣꯄꯔꯦꯁꯟ ꯑꯗꯨ ꯁꯠꯇꯤꯁꯒꯔꯒꯤ ꯀꯣꯅꯨꯡ ꯔꯥꯏꯄꯨꯔꯗꯒꯤ ꯀꯤꯂꯣꯃꯤꯇꯔ 400ꯔꯣꯝ ꯂꯥꯞꯄꯗ ꯂꯩꯕ ꯄꯣꯝꯕ꯭ꯔꯥ ꯍꯜꯂꯨꯔ ꯐꯣꯔꯦꯁꯇ ꯃꯣꯍꯟ ꯀꯥꯔꯗꯤ ꯑꯃꯁꯨꯡ ꯁꯨꯃꯤꯇ꯭ꯔꯥꯒꯤ ꯗꯤꯕꯤꯖꯅꯦꯜ ꯀꯃꯤꯇꯤ ꯃꯦꯝꯕꯔꯁꯤꯡꯅ ꯃꯈꯣꯏꯒꯤ ꯃꯦꯝꯕꯔ 30-40ꯔꯣꯝꯒ ꯂꯣꯏꯅꯅ ꯂꯩꯔꯦ ꯍꯥꯏꯕ ꯄꯥꯎ ꯐꯪꯕꯗꯒꯤ ꯆꯠꯊꯈꯤꯕꯅꯤ꯫ ꯅꯣꯡꯃꯩ ꯀꯥꯞꯅꯕꯗꯨ ꯂꯦꯞꯂꯕ ꯃꯇꯨꯡꯗ .303 ꯔꯥꯏꯐꯜ ꯑꯃ ꯑꯃꯁꯨꯡ 315 ꯕꯣꯔ ꯔꯥꯏꯐꯜ ꯑꯃ ꯌꯥꯎꯅ ꯈꯨꯠꯂꯥꯏ ꯑꯍꯨꯝꯒ ꯂꯣꯏꯅꯅ ꯅꯨꯄꯤ ꯑꯅꯤ ꯌꯥꯎꯅ ꯃꯥꯋꯤꯁ ꯃꯔꯤꯒꯤ ꯑꯁꯤꯕ ꯍꯛꯆꯥꯡ ꯐꯪꯈꯤ ꯍꯥꯏꯅ IG ꯑꯗꯨꯅ ꯍꯥꯏꯈꯤ꯫ ꯍꯧꯖꯤꯛꯁꯨ ꯃꯐꯝ ꯑꯗꯨꯗ ꯊꯤꯕ ꯍꯨꯝꯕꯒꯤ ꯑꯣꯄꯔꯦꯁꯟ ꯑꯗꯨ ꯆꯠꯊꯔꯤ꯫ ꯑꯟꯑꯣꯊꯣꯔꯥꯏꯖꯅꯤ ꯍꯥꯏꯕ ꯌꯨꯝꯁꯤꯡ ꯇꯛꯈꯥꯏꯈ꯭ꯔꯦ꯫ ꯈꯣꯡꯊꯥꯡ ꯑꯗꯨꯒꯤ ꯃꯇꯝ ꯇꯥꯟꯖꯥ ꯑꯗꯨꯗ ꯒꯨꯖꯔꯥꯠ ꯉꯥꯃꯤ ꯀꯥꯡꯕꯨꯅ ꯋꯥꯍꯪ ꯍꯪꯈ꯭ꯔꯦ꯫ ꯒꯨꯖꯔꯥꯠꯇ ꯑꯦꯁꯦꯝꯕ꯭ꯂꯤ ꯃꯤꯈꯜ ꯄꯥꯡꯊꯣꯛꯂꯝꯗꯥꯏꯒꯤ ꯍꯦꯛ ꯃꯥꯡ ꯑꯣꯏꯅꯅ ꯑꯣꯊꯣꯔꯤꯇꯤꯁꯅ ꯑꯟꯑꯣꯊꯣꯔꯥꯏꯖ ꯀꯟꯁꯇ꯭ꯔꯛꯁꯟꯁꯤꯡꯅꯤ ꯍꯥꯏꯗꯨꯅ ꯖꯥꯈꯧ ꯍꯤꯊꯥꯡꯐꯝꯗ ꯌꯨꯝ 300ꯂꯣꯝ, ꯈꯥꯡꯄꯣꯛꯁꯪꯁꯤꯡ ꯑꯃꯁꯨꯡ ꯒꯣꯗꯥꯎꯟꯁꯤꯡ ꯇꯛꯈꯥꯏꯗꯨꯅ ꯊꯨꯒꯥꯏꯈ꯭ꯔꯦ꯫ ꯀꯨꯆ ꯗꯤꯁꯇ꯭ꯔꯤꯛꯀꯤ ꯚꯨꯖ ꯇꯥꯎꯟꯗꯒꯤ ꯀꯤꯂꯣꯃꯤꯇꯔ 120 ꯂꯥꯞꯄ ꯖꯥꯈꯧ ꯍꯥꯔꯕꯔ ꯑꯗꯨ ꯒꯨꯖꯔꯥꯠꯀꯤ ꯃꯦꯝꯕꯔ 182 ꯂꯩꯕ ꯍꯥꯎꯁꯀꯤꯗꯃꯛ ꯄꯥꯡꯊꯣꯛꯀꯗꯕ ꯇꯥꯡꯀꯛ ꯑꯅꯤꯒꯤ ꯃꯤꯈꯜꯒꯤ ꯑꯍꯥꯟꯕ ꯗꯤꯁꯦꯝꯕꯔ 1ꯗ ꯚꯣꯠ ꯊꯥꯗꯅꯒꯗꯧꯔꯤꯕ ꯑꯕꯗꯥꯁꯥ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯃꯅꯨꯡꯗ ꯂꯩ꯫ ꯃꯐꯝ ꯑꯗꯨꯗ ꯃꯤꯌꯥꯝꯒꯤ ꯁꯦꯜ ꯂꯥꯛꯐꯝꯒꯤ ꯃꯔꯨꯑꯣꯏꯕ ꯑꯃ ꯑꯣꯏꯔꯤꯕ ꯖꯥꯈꯥꯎ ꯍꯥꯔꯕꯔ ꯑꯃꯨꯛ ꯍꯟꯅ ꯁꯦꯝꯖꯤꯟꯕꯒꯤ ꯍꯤꯔꯝ ꯑꯁꯤ ꯂꯩꯉꯥꯛ ꯄꯥꯏꯔꯤꯕ BJPꯗ ꯑꯣꯟꯁꯤꯟꯗꯨꯅ ꯆꯩꯅꯅꯕꯒꯤ ꯑꯣꯄꯣꯖꯤꯁꯟꯒꯤ ꯏꯁꯨ ꯑꯃ ꯑꯣꯏꯈ꯭ꯔꯦ꯫ ꯂꯝꯗꯝ ꯑꯁꯤꯗ ꯃꯔꯨꯑꯣꯏꯅ ꯅꯔꯃꯗꯥꯗꯒꯤ ꯏꯁꯤꯡ ꯐꯪꯅꯅꯕꯒꯤ ꯌꯥꯎꯅ ꯋꯥꯇꯔ ꯀ꯭ꯔꯥꯏꯁꯤꯁꯄꯨ ꯄꯣꯂꯤꯇꯤꯀꯦꯜ ꯄꯥꯔꯇꯤꯁꯤꯡꯒꯤ ꯃꯔꯨꯑꯣꯏꯕ ꯀꯦꯝꯄꯦꯟꯒꯤ ꯃꯆꯥꯛ ꯑꯃ ꯑꯣꯏꯔꯤ꯫ ꯀꯣꯡꯒ꯭ꯔꯦꯁꯀꯤ ꯑꯀꯟꯕ ꯃꯐꯝ ꯑꯃ ꯑꯣꯏꯔꯤꯕ ꯑꯕꯗꯥꯁꯥ ꯀꯟꯁꯇꯤꯇ꯭ꯌꯨꯑꯦꯟꯁꯤ ꯑꯁꯤ ꯃꯗꯨꯒꯤ MLA ꯑꯣꯏꯔꯤꯕ ꯀꯣꯡꯒ꯭ꯔꯦꯁꯀꯤ ꯄ꯭ꯔꯗ꯭ꯌꯨꯃꯟ ꯁꯤꯟꯍ ꯖꯥꯗꯦꯖꯥꯅ 2020ꯗ ꯁꯦꯐ꯭ꯔꯣꯟ ꯀꯦꯝꯞꯇ ꯆꯣꯡꯁꯤꯟꯕ ꯃꯇꯨꯡꯗꯒꯤ ꯍꯧꯖꯤꯛ BJPꯒꯤ ꯑꯣꯏꯔꯦ꯫ ꯕꯨꯜꯗꯣꯖꯔ ꯄꯣꯂꯤꯇꯤꯛꯁ ꯑꯁꯤ ꯑꯀꯛꯅꯕ ꯀꯝꯃꯨꯅꯤꯇꯤ ꯑꯃꯗ ꯄꯥꯎꯖꯦꯜ ꯑꯃ ꯄꯤꯅꯅꯕꯒꯤ ꯁꯛꯈꯪ ꯈꯨꯗꯝ ꯑꯣꯏꯔꯦ꯫ ꯌꯨꯝꯁꯤꯡ ꯑꯗꯨ ꯊꯨꯒꯥꯏꯅꯅꯕꯒꯤꯗꯃꯛ ꯃꯤꯈꯜ ꯍꯦꯛ ꯃꯃꯥꯡꯗ ꯇꯧꯔꯤꯕ ꯃꯇꯝ ꯇꯥꯟꯖꯥ ꯑꯁꯤ ꯀꯔꯤꯒꯤꯅꯣ ꯍꯥꯏꯅ ꯄꯣꯂꯤꯇꯤꯀꯦꯜ ꯑꯦꯅꯥꯂꯤꯁ ꯍꯦꯃꯟꯇ ꯁꯥꯍꯅ ꯍꯪꯂꯗꯨꯅ ꯃꯁꯤ ꯍꯤꯟꯗꯨ ꯚꯣꯠꯁꯤꯡ ꯇꯥꯁꯤꯟ ꯈꯣꯝꯖꯤꯟꯅꯅꯕ ꯄꯥꯡꯊꯣꯛꯄꯅꯤ ꯍꯥꯏꯈꯤ꯫ ꯃꯁꯤꯒꯤ ꯊꯕꯛ ꯑꯁꯤꯗ ꯍꯤꯟꯗꯨ ꯄ꯭ꯔꯣꯄꯔꯇꯤ ꯈꯔ ꯊꯨꯒꯥꯏꯈꯤꯕ ꯑꯗꯨ ꯒꯚꯔꯟꯃꯦꯟꯠ ꯑꯁꯤ ꯃꯤꯆꯪ ꯃꯤꯈꯥꯏ ꯅꯥꯏꯗꯦ ꯎꯅꯅꯕꯒꯤ ꯄꯥꯟꯗꯝ ꯑꯣꯏꯒꯅꯤ ꯃꯍꯥꯛꯅ ꯍꯥꯏꯈꯤ꯫ ꯑꯕꯗꯦꯁꯥꯒꯨꯝꯕ ꯃꯐꯝ ꯑꯃꯗ ꯀꯨꯆ ꯕ꯭ꯔꯥꯟꯆ ꯀꯦꯅꯦꯜ ꯐꯥꯎꯗꯨꯅ ꯅꯔꯃꯗꯥ ꯃꯦꯟ ꯀꯦꯅꯦꯜꯗ ꯄꯥꯏꯞ ꯂꯥꯏꯟ ꯑꯗꯨ ꯁꯝꯅꯅꯕꯒꯤ ꯊꯕꯛ ꯍꯧꯖꯤꯛ ꯐꯥꯎꯕ ꯍꯧꯗꯕꯅ ꯂꯝꯗꯝ ꯄꯨꯝꯕ ꯑꯗꯨ ꯏꯁꯤꯡ ꯐꯪꯍꯟꯗꯅ ꯊꯝꯃꯤ꯫ ꯖꯥꯈꯥꯎꯒꯤ ꯉꯥꯃꯤ ꯀꯥꯡꯕꯨꯅ ꯀꯣꯁꯇꯦꯜ ꯁꯦꯀ꯭ꯌꯨꯔꯤꯇꯤꯒꯤ ꯃꯔꯝ ꯄꯨꯊꯣꯛꯇꯨꯅ ꯍꯧꯈꯤꯕ ꯊꯥꯗ ꯃꯈꯣꯏꯒꯤ ꯌꯨꯝꯁꯤꯡ ꯑꯃꯁꯨꯡ ꯀꯥꯡꯄꯣꯛꯁꯤꯡ ꯊꯨꯒꯥꯏꯈꯤꯕ ꯑꯗꯨꯒꯤ ꯃꯇꯨꯡꯗ ꯑꯍꯥꯡꯕꯗ ꯂꯩꯔꯤꯕ ꯃꯤꯌꯥꯝꯒꯤ ꯐꯤꯕꯝ ꯑꯁꯤ ꯄꯨꯛꯅꯤꯡ ꯆꯤꯡꯁꯤꯟꯅꯅꯕ ꯀꯨꯆ ꯗꯤꯁꯇ꯭ꯔꯤꯛ ꯀꯂꯦꯛꯇꯔꯗ ꯍꯟꯗꯛ ꯃꯦꯃꯣꯔꯦꯟꯗꯝ ꯑꯃ ꯄꯤꯁꯤꯟꯈ꯭ꯔꯦ꯫ ꯑꯩꯈꯣꯏ ꯚꯜꯁꯥꯗꯇꯒꯤꯅꯤ, ꯑꯗꯨꯕꯨ ꯃꯐꯝ ꯑꯁꯤꯗ ꯈ꯭ꯋꯥꯏꯗꯒꯤ ꯍꯦꯟꯅ ꯉꯥ ꯐꯥꯕ ꯃꯔꯝꯅ ꯆꯍꯤ ꯑꯃꯗꯒꯤ ꯊꯥ 10 ꯔꯣꯝꯗꯤ ꯖꯥꯈꯥꯎꯗ ꯑꯩꯈꯣꯏꯅ ꯖꯥꯈꯥꯎꯗ ꯂꯩ꯫ ꯏꯟꯗꯁꯇ꯭ꯔꯤꯌꯦꯜ ꯄꯣꯂꯨꯁꯟꯅ ꯁꯃꯨꯗ꯭ꯔ ꯇꯣꯔꯕꯥꯟ ꯂꯝꯗꯝꯁꯤꯡꯗ ꯃꯦꯔꯤꯟ ꯏꯀꯣꯂꯣꯖꯤ ꯃꯥꯡ ꯇꯥꯛꯍꯟꯈ꯭ꯔꯦ, ꯑꯗꯨꯕꯨ ꯌꯨꯝ ꯀꯩꯁꯤꯡ ꯊꯨꯒꯥꯏꯔꯤꯕ ꯑꯁꯤꯅ ꯑꯩꯈꯣꯏꯒꯤ ꯍꯤꯡꯅꯅꯕꯒꯤ ꯂꯝꯕꯤ ꯈꯨꯗꯣꯡ ꯊꯤꯍꯜꯂꯦ꯫ ꯕꯨꯜꯗꯣꯖꯔꯁꯤꯡꯅ ꯑꯩꯈꯣꯏꯒꯤ ꯌꯨꯝꯁꯤꯡ ꯑꯃꯁꯨꯡ ꯑꯩꯈꯣꯏꯒꯤ ꯇꯨꯡꯒꯤ ꯐꯤꯕꯝ ꯑꯗꯨ ꯊꯨꯒꯥꯏꯈ꯭ꯔꯦ ꯍꯥꯏꯅ ꯅꯦꯁꯅꯦꯜ ꯐꯤꯁ ꯋꯥꯔꯀꯔ ꯐꯣꯔꯝꯒꯤ ꯑꯣꯁꯃꯥꯟ ꯒꯅꯤꯅ ꯍꯥꯏꯈꯤ꯫ ꯖꯥꯈꯥꯎ ꯍꯥꯔꯕꯔꯅ ꯉꯥꯃꯤ 10,000 ꯑꯃꯁꯨꯡ ꯉꯥ ꯂꯂꯣꯟꯕ 12,000 ꯍꯤꯡꯅꯅꯕꯒꯤ ꯂꯝꯕꯤ ꯄꯤ꯫ ꯆꯍꯤ ꯈꯨꯗꯤꯡꯒꯤ ꯃꯐꯝ ꯑꯁꯤꯗ ꯉꯥ ꯐꯥꯕ ꯍꯤ ꯑꯃꯁꯨꯡ ꯇ꯭ꯔꯣꯂꯔ 1,500 ꯔꯣꯝ ꯊꯕꯛ ꯇꯧꯔꯤ꯫ ꯑꯗꯨꯕꯨ ꯊꯨꯒꯥꯏꯈꯤꯕ ꯑꯗꯨꯅ ꯊꯥ ꯑꯃꯔꯣꯝ ꯊꯕꯛ ꯄꯨꯝꯅꯃꯛ ꯂꯦꯞꯇꯨꯅ ꯂꯨꯄꯥ ꯀ꯭ꯔꯣꯔ 200ꯒꯤ ꯁꯦꯟꯐꯝ ꯃꯥꯡꯍꯜꯂꯦ ꯍꯥꯏꯅ ꯖꯥꯈꯥꯎ ꯕꯟꯗꯔ ꯐꯤꯁꯔꯃꯦꯟ ꯑꯦꯟ ꯕꯣꯠ ꯑꯦꯁꯣꯁꯤꯌꯦꯁꯟꯒꯤ ꯄ꯭ꯔꯦꯁꯤꯗꯦꯟꯠ ꯑꯕꯗꯨꯜꯂꯥ ꯁꯥꯍꯅ ꯍꯥꯏꯈꯤ꯫ ꯇꯥꯃꯤꯜ ꯅꯥꯗꯨꯗ ꯍꯤꯟꯗꯤ ꯅꯝꯗꯨꯅ ꯆꯠꯅꯍꯟꯅꯕ ꯈꯣꯡꯊꯥꯡ ꯌꯥꯅꯤꯡꯗꯕ ꯐꯣꯡꯗꯣꯛꯇꯨꯅ ꯃꯤꯑꯣꯏ ꯑꯃ ꯃꯁꯥ ꯃꯇꯣꯝꯇ ꯃꯩ ꯊꯥꯗꯨꯅ ꯁꯤꯖꯈ꯭ꯔꯦ꯫ ꯇꯥꯃꯤꯜ ꯅꯥꯗꯨꯒꯤ ꯁꯥꯂꯦꯝ ꯗꯤꯁꯇ꯭ꯔꯤꯛꯇ ꯁ꯭ꯇꯦꯠ ꯑꯁꯤꯗ ꯍꯤꯟꯗꯤ ꯅꯝꯗꯨꯅ ꯆꯠꯅꯍꯟꯅꯕ ꯁꯦꯟꯇ꯭ꯔꯦꯜ ꯒꯚꯔꯟꯃꯦꯟꯠꯀꯤ ꯈꯣꯡꯊꯥꯡꯅꯤ ꯍꯥꯏꯔꯗꯨꯅ ꯃꯗꯨꯒꯤ ꯃꯥꯌꯣꯛꯇ ꯌꯥꯅꯤꯡꯗꯕ ꯐꯣꯡꯗꯣꯛꯇꯨꯅ ꯃꯁꯥꯒꯤ ꯆꯍꯤ 85 ꯁꯨꯔꯕ ꯅꯨꯄꯥ ꯑꯃ ꯃꯁꯥ ꯃꯇꯣꯝꯇ ꯃꯩ ꯊꯥꯗꯨꯅ ꯁꯤꯖꯈ꯭ꯔꯦ꯫ ꯃꯁꯥ ꯃꯇꯣꯝꯇ ꯃꯩ ꯊꯥꯗꯨꯅ ꯁꯤꯖꯈ꯭ꯔꯕ ꯃꯤꯑꯣꯏ ꯑꯗꯨ ꯃꯦꯗꯣꯔ ꯃꯅꯥꯛꯀꯤ ꯊꯂꯥꯏꯎꯔ ꯚꯤꯂꯦꯖꯀꯤ ꯊꯥꯡꯒꯥ ꯕꯦꯜ ꯀꯧꯏ꯫ DMKꯒꯤ ꯑꯦꯒ꯭ꯔꯤꯀꯜꯆꯔ ꯋꯤꯡꯒꯤ ꯌꯨꯅꯤꯌꯟ ꯑꯣꯔꯒꯅꯥꯏꯖꯔ ꯑꯣꯏꯅ ꯊꯕꯛ ꯇꯧꯔꯝꯈꯤꯕ ꯃꯤꯑꯣꯏ ꯑꯗꯨ ꯆꯍꯤ ꯈꯔ ꯈꯛꯀꯤ ꯃꯃꯥꯡꯗ ꯑꯦꯛꯇꯤꯚ ꯄꯣꯂꯤꯇꯤꯛꯁꯇꯒꯤ ꯄꯣꯊꯥꯈꯤ꯫ ꯑꯌꯨꯛ ꯄꯨꯡ 11:30ꯔꯣꯝ ꯇꯥꯕꯗ ꯊꯥꯡꯒꯥ ꯕꯦꯜ ꯍꯥꯏꯔꯤꯕ ꯃꯤꯑꯣꯏ ꯑꯗꯨꯅ ꯊꯂꯥꯏꯎꯔꯗ ꯂꯩꯕ ꯄꯥꯔꯇꯤ ꯑꯣꯐꯤꯁꯇ ꯂꯥꯛꯈꯤ꯫ ꯃꯍꯥꯛꯅ ꯄꯥꯔꯇꯤ ꯑꯣꯐꯤꯁ ꯑꯗꯨꯒꯤ ꯃꯃꯥꯡꯗ ꯆꯤꯊꯤ ꯑꯃ ꯊꯝꯂꯝꯈꯤ꯫ ꯍꯥꯏꯔꯤꯕ ꯆꯤꯊꯤ ꯑꯗꯨꯗ ꯇꯥꯃꯤꯜ ꯂꯣꯟ ꯉꯥꯡꯂꯤꯕ ꯁ꯭ꯇꯦꯠ ꯑꯁꯤꯒꯤ ꯃꯊꯛꯇ ꯃꯣꯗꯤ ꯒꯚꯔꯟꯃꯦꯟꯠꯅ ꯅꯝꯗꯨꯅ ꯍꯤꯟꯗꯤ ꯆꯠꯅꯍꯟꯅꯕ ꯍꯣꯠꯅꯔꯣꯏꯗꯕꯅꯤ ꯍꯥꯏꯅ ꯃꯍꯥꯛꯅ ꯍꯥꯏꯔꯝꯈꯤ꯫ ꯀꯔꯤꯒꯨꯝꯕ ꯃꯍꯩꯔꯣꯏꯁꯤꯡꯅ ꯍꯤꯟꯗꯤ ꯇꯝꯕ ꯇꯥꯔꯕꯗꯤ ꯃꯈꯣꯏꯗꯁꯨ ꯁꯣꯛꯀꯅꯤ ꯍꯥꯏꯅ ꯃꯍꯥꯛꯅ ꯍꯥꯏꯈꯤ ꯍꯥꯏꯅ ꯃꯦꯇꯨ ꯄꯨꯂꯤꯁ ꯁ꯭ꯇꯦꯁꯟꯗ ꯑꯣꯐꯤꯁꯥꯔ ꯑꯃꯅ ꯍꯥꯏꯈꯤ꯫ ꯇꯥꯃꯤꯜ ꯅꯥꯗꯨꯒꯤ ꯑꯍꯜ ꯑꯁꯤꯅ ꯃꯁꯥꯃꯛꯅ ꯃꯁꯥꯗ ꯀꯦꯔꯣꯁꯤꯟ ꯍꯩꯖꯤꯟꯈꯤ ꯑꯃꯁꯨꯡ ꯃꯁꯥꯃꯛꯅ ꯃꯩ ꯊꯥꯈꯤ꯫ ꯃꯍꯥꯛ ꯃꯐꯝ ꯑꯗꯨꯗ ꯈꯨꯗꯛꯇ ꯁꯤꯈꯤ ꯍꯥꯏꯅ ꯄꯨꯂꯤꯁ ꯑꯣꯐꯤꯁꯤꯌꯦꯜ ꯑꯗꯨꯅ ꯃꯈꯥ ꯇꯥꯈꯤ꯫ ꯇꯥꯃꯤꯜ ꯅꯥꯗꯨꯒꯤ ꯂꯦꯕꯔ ꯋꯦꯜꯐꯤꯌꯔ ꯃꯤꯅꯤꯁꯇꯔ CV Ganesan ꯑꯃꯁꯨꯡ ꯑꯇꯩ ꯄꯥꯔꯇꯤ ꯂꯨꯆꯤꯡꯕ ꯀꯌꯥ ꯃꯐꯝ ꯑꯗꯨꯗ ꯊꯨꯅꯃꯛ ꯂꯥꯛꯈꯤ꯫ ꯃꯈꯣꯏꯅ ꯂꯩꯍꯧꯔꯤꯕ ꯏꯃꯨꯡꯒꯤ ꯃꯤꯑꯣꯏꯁꯤꯡꯗ ꯑꯋꯥꯕ ꯐꯣꯡꯗꯣꯛꯈꯤ꯫ ꯀꯦꯁ ꯑꯃ ꯔꯦꯖꯤꯁꯇꯥꯔ ꯇꯧꯈ꯭ꯔꯦ ꯑꯃꯁꯨꯡ ꯃꯈꯥ ꯇꯥꯕ ꯏꯟꯀ꯭ꯋꯥꯔꯤꯁꯤꯡ ꯆꯠꯊꯈꯤ꯫ ꯇꯥꯃꯤꯜ ꯅꯥꯗꯨꯒꯤ ꯆꯤꯐ ꯃꯤꯅꯤꯁꯇꯔ MK ꯁ꯭ꯇꯦꯂꯤꯟꯅ ꯃꯍꯥꯛ ꯁꯤꯈꯤꯕꯗ ꯑꯋꯥꯕ ꯐꯣꯡꯗꯣꯛꯈ꯭ꯔꯦ, ꯑꯗꯨꯕꯨ ꯅꯝꯗꯨꯅ ꯍꯤꯟꯗꯤ ꯆꯠꯅꯍꯟꯅꯕꯒꯤ ꯃꯥꯌꯣꯛꯇ ꯆꯪꯁꯤꯟꯕ ꯈꯣꯡꯖꯪꯗ ꯄꯣꯂꯤꯇꯤꯀꯦꯜ ꯑꯃꯁꯨꯡ ꯗꯦꯃꯣꯀ꯭ꯔꯦꯇꯤꯛ ꯑꯣꯏꯅ ꯆꯪꯁꯤꯟꯅꯅꯕ ꯄꯥꯔꯇꯤ ꯋꯥꯔꯀꯔꯁꯤꯡꯗ ꯑꯄꯤꯜ ꯇꯧꯈꯤ꯫ ꯍꯤꯟꯗꯤ ꯂꯣꯟ ꯉꯥꯡꯗꯕ ꯁ꯭ꯇꯦꯠꯁꯤꯡꯒꯤ ꯃꯊꯛꯇ ꯅꯝꯗꯨꯅ ꯍꯤꯟꯗꯤ ꯆꯠꯅꯍꯟꯅꯕꯒꯤꯗꯃꯛꯇ ꯌꯨꯅꯤꯌꯟ ꯒꯚꯔꯟꯃꯦꯟꯠꯕꯨ ꯃꯍꯥꯛꯅ ꯀꯟꯗꯦꯝ ꯇꯧꯈꯤ꯫ ꯗꯥꯏꯚꯔꯁꯤꯇꯤꯒꯤ ꯐꯖꯔꯕ ꯂꯩꯕꯥꯛ ꯑꯃꯕꯨ ꯅꯈꯣꯏꯒꯤ ꯃꯤꯠꯌꯦꯡ ꯋꯥꯈꯜ ꯈꯨꯕ ꯑꯗꯨꯅ ꯃꯥꯡꯍꯟꯒꯅꯨ ꯍꯥꯏꯅ ꯇꯥꯃꯤꯜ ꯅꯥꯗꯨ ꯆꯤꯐ ꯃꯤꯅꯤꯁꯇꯔ ꯑꯗꯨꯅ ꯍꯥꯏꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫